ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯏꯕꯤꯔꯛꯄꯅ ꯂꯤꯟꯗꯥ ꯁꯥꯄꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯅꯨꯡꯊꯤꯜꯒꯤ ꯃꯇꯝꯅꯤ꯫ ꯈꯣꯡꯅꯥꯡ ꯃꯈꯣꯡ ꯑꯗꯨꯗ ꯅꯨꯃꯤꯠ ꯇꯥꯕ ꯉꯥꯏꯅ ꯃꯥꯒꯤ ꯃꯔꯨꯞ ꯀꯌꯥꯒ ꯃꯇꯝ ꯂꯦꯜꯂꯤ ꯁꯥꯟꯅꯧ꯫ ꯑꯁ ꯑꯃꯨꯇꯣꯝꯕꯤꯕꯣ, ꯅꯀꯣꯛꯁꯤꯗꯤ ꯍꯤꯛ ꯃꯌꯥꯝꯅ ꯏꯁꯥꯡ ꯊꯣꯛꯑꯦꯍꯦ꯫ ꯀꯔꯤꯅꯣ ꯅꯪꯕꯨ ꯏꯔꯨꯒ ꯂꯨꯈꯤꯗꯕ ꯊꯥ ꯀꯌꯥ ꯁꯨꯖꯤꯟꯈ꯭ꯔꯒꯦ? ꯌꯥꯗ꯭ꯔꯦ ꯑꯁ꯫ ꯑꯗꯨꯒꯤ ꯀꯩꯅꯣ ꯍꯤꯛ ꯈꯛꯇꯒ ꯅꯠꯇꯕ ꯃꯥꯒꯁꯨ ꯌꯥꯎꯔꯕ꯭ꯔꯥ ꯀꯩꯅꯣꯝ ꯇꯧꯔꯦ ꯅꯪꯒꯤꯁꯦ꯫ ꯑꯁ ꯏꯇꯥꯎ, ꯂꯩꯒꯦ ꯂꯩꯖꯁꯅꯨꯕ꯫ ꯅꯪ ꯈꯣꯠꯇꯧ ꯀꯣꯛꯇꯣ ꯇꯨꯃꯤꯟꯅ ꯑꯗꯨꯝ ꯈꯣꯠꯂꯣ꯫ ꯀꯔꯤꯅꯣ ꯈꯪꯗꯦ, ꯀꯣꯛ ꯈꯣꯠꯄ ꯂꯣꯏꯔꯛꯄꯗ ꯑꯩꯅ ꯂꯨꯄꯥ 10 ꯄꯤꯕꯤꯅꯤ꯫ ꯂꯨꯄꯥ 10ꯒ ꯂꯥꯏꯔꯤ꯫ ꯅꯀꯣꯛꯁꯦ ꯌꯦꯡꯕꯗ ꯍꯪꯒꯣꯏꯕ ꯑꯃ ꯌꯥꯎꯔꯦꯃꯤ꯫ ꯅꯠꯇꯦ ꯅꯪꯕꯨ ꯁꯤꯕꯨ ꯑꯍꯤꯡꯗ ꯀꯃꯥꯏꯅ ꯇꯨꯝꯒꯦ? ꯍꯤꯛ ꯃꯌꯥꯝꯁꯤꯅ ꯆꯥꯗꯅ ꯁꯤꯕ ꯇꯥꯔꯦꯅꯤ ꯅꯪꯕꯨ꯫ ꯁꯨꯝ ꯂꯩꯔꯛꯂꯕꯅꯤꯅ ꯀꯩꯝꯇ ꯈꯟꯕꯤꯗ꯭ꯔꯦꯗ꯫ ꯃꯣꯏꯅ ꯆꯤꯛꯂꯛꯄꯗꯣ ꯅꯨꯡꯕꯨ ꯅꯨꯡꯉꯥꯏꯕ ꯑꯃ ꯌꯥꯎꯔꯛꯑꯦ ꯑꯩꯗꯤ ꯍꯧꯖꯤꯛꯀꯥꯟꯁꯦ꯫ ꯑꯁ ꯏꯇꯥꯎ ꯑꯃꯨꯇꯣꯝꯕꯤ, ꯅꯪ ꯌꯥꯔꯔꯣꯏ꯫ ꯃꯣꯠꯄꯗ ꯃꯄꯪ ꯀꯥꯔꯦ꯫ ꯇꯤꯟꯅꯗꯣꯏꯒ ꯇꯟꯁꯤꯜꯂꯦ ꯅꯪꯁꯦ꯫ ꯀꯩꯗꯧꯒꯦ ꯅꯪꯕꯨ? ꯏꯔꯨꯗꯣ ꯑꯃꯨꯛꯇꯗꯤ ꯂꯨꯊꯣꯛꯎꯗ꯫ ꯍꯤꯛꯁꯤ ꯑꯁ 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 ꯃꯔꯤ ꯃꯔꯤ ꯄꯔꯦꯡ ꯄꯔꯦꯡꯒ ꯆꯦꯜꯂꯤ ꯋꯥꯅꯤ ꯅꯀꯣꯛꯁꯤꯗ ꯅꯪꯕꯨ꯫ ꯏꯇꯥꯎ ꯁꯥꯅꯧ, ꯂꯩꯅꯤꯡ ꯂꯩꯖꯁꯅꯨ ꯀꯩꯗꯧꯔꯒꯦ? ꯑꯩꯗꯤ ꯀꯩꯝꯇ ꯈꯟꯕꯤꯗꯦꯁꯦ꯫ ꯍꯤꯛ ꯃꯣꯏꯁꯨ ꯃꯤꯒꯤ ꯀꯣꯛꯇ ꯂꯩꯔꯨꯔꯣꯗꯅ ꯂꯥꯏꯅ ꯊꯥꯔꯛꯄꯅꯤ꯫ ꯑꯩꯈꯣꯏꯅ ꯁꯨꯝ ꯏꯔꯨ ꯂꯨꯖꯔꯗꯤ ꯍꯤꯛ ꯃꯈꯣꯏꯁꯦ ꯃꯥꯂꯦꯝꯁꯤꯗꯒꯤ ꯃꯨꯠꯈꯤꯔꯣꯏꯗ꯭ꯔꯣ? ꯃꯥꯗꯨꯁꯨ ꯑꯩꯅ ꯂꯩꯖꯔꯁꯅꯨ ꯈꯟꯗꯅ ꯊꯝꯕꯤꯔꯕꯅꯤ꯫ ꯑꯩꯗꯤ ꯖꯤꯕ ꯄꯥꯟꯕ ꯃꯆꯥ ꯃꯁꯨꯁꯤꯡꯁꯦ ꯌꯥꯝ ꯅꯨꯡꯁꯤꯌꯦ, ꯑꯗꯨꯒꯤꯅꯤ ꯅꯪ ꯈꯪꯗ꯭ꯔꯣ? ꯑꯣ, ꯑꯗꯨ ꯑꯣꯏꯔꯒꯅ ꯀꯥꯡꯒꯁꯤꯁꯨ ꯑꯝꯇ ꯍꯥꯠꯂꯨꯔꯅꯨ꯫ ꯏ ꯈꯔ ꯈꯔ ꯊꯛꯆꯕꯁꯤꯕꯨ ꯅꯨꯡꯉꯥꯏꯇꯦꯗ ꯀꯥꯏꯅꯒ ꯍꯦꯛ ꯈꯟꯇꯣꯛꯑꯣꯗꯅ꯫ ꯍꯣꯏꯅꯦ, ꯑꯗꯨꯁꯨ ꯈꯜꯂꯝꯅꯤꯅꯦ ꯑꯩꯒꯤꯁꯦ꯫ ꯃꯈꯣꯏꯁꯨ ꯑꯩꯈꯣꯏꯒꯤ ꯏꯁꯦ ꯊꯛꯇ꯭ꯔꯕꯗꯤ ꯆꯔꯥꯝ ꯆꯗꯠꯅꯗꯅ ꯄꯥꯏꯕ ꯑꯝꯇ ꯉꯝꯂꯣꯏꯀꯣ ꯀꯥꯏꯅ ꯈꯜꯂꯤꯅꯦ꯫ ꯏꯇꯥꯎ, ꯅꯪꯗꯤ ꯃꯣꯠꯄ ꯍꯦꯟꯃꯟꯗꯅ ꯉꯥꯎꯔꯕ꯭ꯔꯥ ꯀꯩꯅꯣꯝꯁꯨ ꯇꯧꯔꯦꯗ꯫ ꯌꯥꯗ꯭ꯔꯦ, ꯅꯪꯒꯤ ꯅꯀꯣꯛꯇꯣ ꯃꯌꯥꯝꯒ ꯃꯥꯟꯅꯗ꯭ꯔꯦꯕ꯫ ꯑꯗꯨꯅꯗꯤ ꯅꯨꯄꯤ ꯊꯤꯕ ꯑꯗꯨꯝ ꯈꯪꯗ ꯇꯥꯕꯅꯤ꯫ ꯑꯁ ꯅꯨꯄꯤ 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 ꯇꯥꯅꯤꯡꯗꯕꯅ ꯅꯨꯄꯤ ꯊꯤꯗ꯭ꯔꯕꯗꯤ ꯅꯨꯄꯥ ꯑꯩꯈꯣꯏ ꯁꯤꯕꯨ ꯍꯤꯡꯕ ꯌꯥꯗ꯭ꯔꯕ? ꯑꯩ ꯅꯨꯄꯤꯒ ꯑꯝꯇ ꯊꯤꯅꯤꯡꯗꯤ꯫ ꯏꯁꯥꯒꯤ ꯃꯇꯝ ꯐꯥꯎ ꯅꯣꯡꯃ ꯀꯣꯟꯅꯗ꯭ꯔꯀꯥꯟꯁꯤꯗ ꯅꯨꯄꯤꯗ ꯑꯃꯨꯛ ꯃꯇꯝ ꯃꯥꯡꯍꯟꯕ ꯄꯥꯝꯃꯨꯏ꯫ ꯍꯩꯃ, ꯅꯪꯗꯤ ꯀꯩꯗꯧꯗꯅ ꯅꯣꯡꯃꯒꯤ ꯃꯇꯝꯁꯤ ꯀꯣꯟꯅꯗ꯭ꯔꯤꯕ? ꯊꯕꯛ ꯁꯨꯕ ꯆꯠꯂꯤ ꯍꯥꯏꯕꯁꯨ ꯅꯠꯇꯦ꯫ ꯀꯩꯅꯣ ꯅꯪꯅ ꯉꯥꯡꯂꯤꯗꯨꯕꯣ? ꯊꯕꯛ ꯁꯨꯕ ꯆꯠꯇ꯭ꯔꯕꯁꯨ ꯑꯩ ꯌꯥꯝ ꯆꯤꯜꯂꯤꯗ꯫ ꯑꯗꯣ ꯍꯥꯏꯌꯨꯅꯦ ꯍꯥꯏꯌꯨꯅꯦ, ꯀꯩꯗꯧꯗꯅꯕꯨ ꯆꯤꯜꯂꯤꯅꯣꯕ ꯅꯪꯁꯦ? ꯑꯣ ꯌꯦꯡꯉꯨꯁꯦ, ꯑꯌꯨꯛ ꯅꯣꯡ ꯍꯦꯛ ꯉꯥꯜꯂꯛꯄ ꯍꯥꯏꯔꯣ, ꯑꯩꯗꯤ ꯍꯧꯒꯠꯄ ꯅꯠꯇꯦ꯫ ꯑꯍꯤꯡ ꯊꯦꯡꯅ ꯌꯨ ꯉꯥꯎꯔꯒ ꯂꯩꯕꯅꯤꯅ ꯌꯥꯍꯧ ꯊꯦꯡꯉꯤ꯫ ꯑꯗꯩ ꯑꯩꯅ ꯍꯦꯛ ꯌꯥꯍꯧꯔꯛꯄꯒ ꯑꯩꯈꯣꯏ ꯏꯃꯥꯅ ꯆꯥꯛ ꯂꯣꯏꯔꯝꯃꯅꯤ꯫ ꯑꯗꯨ ꯆꯥꯊꯣꯛꯂꯒ ꯍꯣꯔꯦꯟ ꯅꯨꯃꯤꯗꯥꯡꯒꯤ ꯁꯦꯜ ꯄꯤꯌꯣꯏꯗꯅ ꯏꯃꯥꯗ ꯅꯤꯡꯉꯥꯏ ꯇꯧꯕꯗ ꯄꯨꯡꯁꯦ ꯌꯥꯝ ꯆꯪꯈ꯭ꯔꯖꯥꯠꯅꯤ꯫ ꯑꯗꯩ ꯁꯦꯜ ꯈꯖꯤꯛꯇꯨ ꯄꯨꯔꯒ ꯂꯥꯛꯄꯗ ꯅꯣꯏ ꯑꯃꯨꯛ ꯊꯦꯡꯅꯔꯅꯤ ꯁ꯭ꯋꯥꯏꯁꯤꯗ꯫ ꯑꯗꯩꯗꯤ ꯃꯤꯋꯥ ꯃꯌꯥꯝ ꯑꯃ ꯉꯥꯡꯅꯕꯗ ꯅꯨꯃꯤꯗꯥꯡ ꯇꯥꯈꯤꯕ ꯍꯦꯛꯇ ꯈꯪꯍꯧꯗꯦ꯫ ꯅꯨꯃꯤꯗꯥꯡ ꯑꯣꯏꯔꯛꯂꯕꯗꯤ ꯌꯨ ꯑꯃꯨꯛ ꯊꯛꯂꯅꯤ꯫ ꯑꯗꯩꯗꯤ ꯊꯦꯡꯅ ꯑꯍꯤꯡꯗ ꯌꯨꯝꯗ ꯑꯗꯨꯝ ꯍꯟꯖꯤꯜꯂꯅꯤ꯫ ꯆꯥꯛ ꯈꯔ ꯆꯥꯊꯣꯛꯂꯒ ꯑꯃꯨꯛ ꯇꯨꯝꯃꯅꯤ꯫ ꯁꯤꯗꯕꯨ ꯑꯩꯕꯨ ꯅꯨꯄꯤ ꯀꯣꯏꯕꯒꯤ ꯃꯇꯝ ꯂꯩꯔꯤꯕ꯭ꯔꯕ? ꯏꯔꯨ ꯂꯨꯖꯕ ꯐꯥꯎ ꯁꯪꯗ꯭ꯔꯀꯥꯟꯁꯤꯗ꯫ ꯑꯁ ꯂꯣꯏꯔꯦ, ꯑꯁꯤꯕꯨ ꯌꯥꯝ ꯂꯥꯏꯅ ꯀꯟꯅ ꯀꯟꯅꯒ ꯉꯥꯡꯉꯤ, ꯌꯥꯝ ꯂꯦꯝꯖꯕ ꯊꯕꯛꯀꯤ ꯃꯑꯣꯡꯗ꯫ ꯇꯥꯏꯕꯪꯄꯥꯜ ꯁꯦꯕꯥꯅꯕ ꯃꯥꯂꯪ ꯈꯨꯡꯒꯥꯎꯅꯕ ꯏꯕꯨꯡꯉꯣ, ꯅꯪ ꯑꯃ ꯂꯦꯝꯃꯤꯁꯤꯗꯤ ꯅꯪꯁꯦ ꯍꯥ ꯑꯗꯨꯃꯥꯏꯅꯒ ꯍꯥꯏꯔꯒ꯫ ꯁꯤꯕꯨ ꯑꯩ ꯏꯇꯣꯝꯇꯔꯣ? ꯅꯪꯁꯨ ꯇꯧꯔꯤꯗꯨꯗꯤ ꯆꯞ ꯃꯥꯟꯅꯗ꯭ꯔꯣ? ꯑꯣ ꯑꯗꯣ ꯑꯩꯈꯣꯏꯗꯤ ꯅꯪꯗꯧꯅ ꯏꯔꯨ ꯂꯨꯅꯤ ꯈꯪꯗꯕ ꯅꯁꯝꯅꯅ ꯈꯨꯖꯤꯟ ꯈꯨꯌꯥ ꯀꯛꯅꯤ ꯈꯪꯗꯕ ꯃꯤꯗꯤ ꯅꯠꯇꯦ꯫ ꯑꯩꯗꯤ ꯅꯨꯄꯤꯁꯨ ꯀꯣꯏ, ꯑꯃꯇꯒ ꯅꯠꯇꯦ, ꯑꯅꯤꯗꯨꯝ ꯀꯣꯏꯊꯠꯂꯤ꯫ ꯑꯣ, ꯅꯨꯄꯤꯅꯤ ꯀꯣꯏꯕꯁꯤꯁꯨ ꯌꯥꯝ ꯂꯦꯝꯖꯕꯒꯤ ꯃꯑꯣꯡꯗ ꯀꯟꯅ ꯀꯟꯅ ꯉꯥꯡꯅꯕ ꯑꯣꯏꯔꯦ꯫ ꯅꯆꯟꯅꯨꯄꯤꯗ ꯆꯨꯔꯨꯡꯖꯅꯤꯀꯣ? ꯈꯪꯗꯦ ꯈꯪꯗꯦ, ꯑꯩꯈꯣꯏꯗꯤ ꯅꯪꯗꯧꯗꯤ ꯇꯧꯗꯦ, ꯋꯥꯠꯂꯣꯏꯔꯦ꯫ ꯀꯥꯟꯅꯗꯦ ꯏꯇꯥꯎꯏꯕꯨ꯫ ꯅꯨꯄꯤꯗꯣ ꯑꯅꯤ ꯀꯣꯏꯔꯦ ꯀꯥꯏꯅ ꯀꯩꯝꯇ ꯉꯛ ꯍꯥꯏꯒꯠꯂꯨꯅꯨ꯫ ꯀꯥꯏꯅꯕ ꯅꯨꯃꯤꯠꯇ ꯂꯣꯏꯕꯅꯤ, ꯀꯥꯎꯔꯕꯣ? ꯅꯪꯕꯨ ꯀꯔꯤ ꯑꯣꯏꯗꯅ ꯅꯨꯄꯤꯁꯤꯡꯗꯨꯅ ꯄꯥꯝꯕꯤꯗꯣꯏꯅꯣ? ꯃꯈꯣꯏꯁꯨ ꯃꯇꯝ ꯂꯦꯟꯕꯒꯤ ꯅꯪꯕꯨ ꯀꯣꯏꯕꯤꯕ ꯑꯣꯏꯔꯝꯒꯅꯤ꯫ ꯍꯦ, ꯑꯗꯨꯗꯤ ꯍꯥꯏꯅꯨ꯫ ꯃꯈꯣꯏꯅ ꯑꯩꯉꯣꯟꯗ ꯃꯇꯝ ꯂꯦꯟꯕ ꯅꯠꯇꯦ, ꯑꯩꯅ ꯃꯣꯏꯗ ꯃꯇꯝ ꯂꯦꯟꯕꯅꯤ꯫ ꯑꯣꯟꯅꯒ ꯇꯩꯅꯒ ꯉꯥꯡꯒꯅꯨ ꯋꯥꯗꯣ ꯏꯇꯥꯎ ꯑꯃꯣꯠꯄ꯫ ꯑꯃꯣꯠꯄ ꯅꯠꯇꯦ, ꯑꯃꯨꯇꯣꯝꯕꯤ ꯍꯥꯏꯌꯨ꯫ ꯏꯇꯥꯎ, ꯅꯨꯄꯤꯒꯤ ꯋꯥꯕꯨ ꯀꯩ? ꯀꯣꯏꯅꯤꯡꯕ ꯅꯨꯃꯤꯠꯇ ꯑꯃ ꯀꯣꯛ ꯀꯣꯏꯔ ꯂꯣꯏꯔꯦ꯫ ꯑꯄꯥꯝꯕ ꯑꯃ ꯀꯣꯛ ꯈꯟꯗꯣꯛꯀꯅꯤ꯫ ꯅꯨꯄꯤ ꯉꯥꯛꯇꯅꯤ꯫ ꯀꯔꯤ ꯀꯥꯟꯅꯗꯣꯔꯤꯒꯦ? ꯑꯃꯈꯛꯇ ꯁꯨꯝ ꯅꯨꯡꯁꯤ ꯂꯩꯔꯒ ꯃꯇꯝ ꯃꯥꯡꯅꯕꯅꯤ꯫ ꯑꯗꯨꯕꯨꯗꯤ ꯆꯨꯝꯃꯤ꯫ ꯑꯩꯁꯨ ꯍꯟꯗꯛꯁꯦ ꯑꯅꯧꯕ ꯑꯃ ꯌꯦꯡꯁꯤꯔ ꯈꯜꯂꯤꯕꯅꯤ꯫ ꯁꯦꯜꯒ ꯈꯔ ꯄꯥꯏꯕꯤ, ꯂꯧꯌꯥꯝ ꯆꯥꯕꯤ, ꯅꯨꯄꯥ ꯐꯪꯗꯕꯤ ꯂꯩꯁꯥꯕꯤꯒ ꯂꯩꯕ꯭ꯔꯥ ꯊꯤꯁꯤꯔ ꯈꯜꯂꯤꯅꯤ꯫
Thiro, thiro. Nangidu thibada mamanabi samotnabi ka napadi ado aigi yengsilaw ba yaredana. Panadum tan zar. Moi sel paiba masen adum dinay suhaibani. Aisu mapan masung khra sahawgem. Hoi hoi yenghawr. Ado khara lunan di tamsiko nang yadreba nam thiba namsu yawrena. Itaw sana. Nupi koibada madugi mathau tade. Ai nupa ora loire kaino. Taningdida warem ngangano. Imayam sarkat mot kera nan kera aidi ai. Amutombi dum oidoi lei. Hoida amutombi dum oiro. Ado kuisin khrabadi nang amutombi dagi amotombi olakpa soiroi ko. Ngangnariba mayamudu taraka bot hena mukhum lei. Nausa nupi gi wadi karimta khalut. Nayambaisu isawudi ani leire haibabu hadakse nupi anobi tagat tek pimto koi sira khalibani. Sanau kaino yamba itaibana taradi iyambabu sarahen batar. Khara tapna ngangbiu kaidoke. Nati itaima toksel paibidu pamlaktribasibu karigi masak haire ka hena thibasu nati. Angangsu nungsiba ani poe. Iyamagi wafamsibu sanau selbudi yam pai. Chaba thakpadi watre haibabu nataimadu masakti nongmagi sum thizilei. Angang ani sukhibadagi nataima leihaudo. Mahausagi leihau oikidre. Leihau satok pisum wanzile. Masamana yegi thainadi sanglidana zum taradana yam phajabani. Ado hausikti loirem toib sambul da pundra leikri. Kwak makol mat saban yengwi thainadi murok atekpa mat. Ado hausikti mairen malido. Maithong yengi thainadi mamai da to se nanki phajabani. Ado hausikti loire as uring mayamgi thabal silibra khangdini. Mamai apakpado uringi ureng nakta. Ima bumuraga khoidong si pangchal saugani. Aduna nupi nap laubi ma thidaba yadre. As iyambai wafamsidi nupi thidoga tansili. Kai nupi sibu may palabadi hekta thizili sibu yam kai khangni sano. Thiri yam thiri masak to husik. Ngangnadana kanadre. Ai mang silga to amta pamjadre. Sil paibi leisabi mayum panba khangdabi ma kok thidok lagi khalabaisi. Ado yamba Luna tawbiraga phajak prokta yengbi khodana. Itai male hawdo mabuk mapawbudi yam phabanida. Sanau nushina lawkibi nupi natabanina ai mabu nushina luna tawningde. Mana sel paibadu dasum aisu lawrubugi wani. Ado hawjikti mai seldo ai pamdre. Hoida nupi bu kai pamlaktrabadi anawba ma thawai sindoklaga loirida. Nupani kai natrado yamba. Oh adune adumaina hayudana do. Nupani koidi nupa pahamu pamlaktraba Maibu sanarakraba anauba ma to sidokpa sinama phare. Hainari thaubana iping na laklibado yengduna hai amutombina. Mai thaubase lai madi nupi haipa yam sabi ma koibado. Aduna makok asida kari leiwa kamsingkrabado khangdi. Mai mamangda nupi loibagi wariga saru yabzanati. Kaliko makoi nupigi mahijadu siso. Tuba se ta ekta phakre se. Bothena Mai beb laizado mana khra pamjarubagi atuk tawsinari baiduni magisi masak kaisu yamna hena phajabanu pisuna tabadu kuiroi adum kaina khini ai khangem kaina roidi yamba moyani di mama season leisari ngai dagi nungsina raklab kaisu kaina ro laizado na so aikoi taw thobuse nungsi jabani hei apang budu kre shak u dabu thamoi da kari latli Kari thami nang yam khangro ha haibigi dazo moyani choi kaina niye hainari ngai thauba super prapsang silaklaga sorga do kana honma makai ukhong adu da thok phamthaduna hai idoksa engasidi thawayam rumaiti lo numidang ai rugumse hausdagi salaga thakpado haurasi noigi sel pumba ai lai butoki bothe inga gakna kari no thoba kaidorage nangna duk pinglibudu kanana inaubu lakzarage karino nayambadai mayara makhong lama kuk thudekluge sanauna shaban mata duga ngangza sarido yamba nangna marol lama nuksit kana sitbu yade ukhong wakhong yumbi makhong gumba ko ti tai koidi as sanau nang sumatang zade da nate aina harise pungning thaugatli bani thobagi tasingna phubadudi loina phurasu yaidana oyazare Mi kanaram daidana nasana naw ni khanbi aw saram daidana amuk akaw bugi laina leiba yamagi minungsido oksar yar ai phuna baga do yauzar
ꯇꯨꯃꯤꯟ ꯂꯩꯌꯨꯍꯦ ꯊꯧꯕ ꯀꯩꯅꯣ ꯁꯤ ꯅꯪꯕꯨ ꯀꯔꯤ ꯇꯧꯔꯨꯕꯒꯦ ꯑꯃꯨꯛꯇ ꯍꯥꯏꯌꯨ ꯅꯌꯥꯝꯕꯗ ꯀꯔꯤꯒꯤꯅꯣ ꯅꯪꯅ ꯑꯗꯨꯝ ꯑꯁꯥꯎꯕꯒ ꯂꯣꯏꯅꯅ ꯂꯥꯛꯂꯤꯕꯁꯤꯕꯣ ꯅꯪꯕꯨ ꯌꯨꯝꯗ ꯏꯃꯥ ꯄꯥꯕꯒ ꯈꯠꯅꯔꯛꯄ꯭ꯔꯣ ꯅꯠꯇ꯭ꯔꯒ ꯅꯇꯩꯃꯅꯤꯗꯨꯅ ꯏꯅꯥꯎꯕꯨ ꯈꯠꯅꯕꯒ ꯍꯧꯔꯛꯂꯤꯔꯣ ꯇꯥꯕꯣꯊꯦ ꯑꯩ ꯂꯥꯏꯖꯒ ꯀꯥꯏꯅꯔꯦ ꯃꯥꯒꯅꯤ ꯑꯩꯅ ꯈꯠꯅꯔꯒ ꯂꯥꯛꯏꯁꯦ ꯃꯥ ꯌꯥꯝ ꯐꯠꯇꯕ ꯅꯨꯄꯤꯅꯤ ꯑꯩ ꯃꯥꯒ ꯑꯃꯨꯛ ꯍꯟꯖꯤꯟꯅꯔꯔꯣꯏ ꯁꯥꯅꯧꯅ ꯅꯨꯄꯤ ꯄꯦꯠ ꯂꯥꯎꯕꯤ ꯑꯃ ꯀꯥꯏꯅꯕꯒꯤ ꯑꯣꯏꯔꯦ ꯅꯪꯅ ꯁ꯭ꯋꯥꯏꯗ ꯃꯩꯁꯥ ꯂꯥꯡꯉꯤꯁꯤꯗꯤ ꯆꯠꯂꯣꯗ ꯇꯥꯅꯤꯡꯗꯦ ꯅꯨꯄꯤꯕꯨ ꯃꯥ ꯃꯇꯣꯝꯇꯔꯣ ꯑꯇꯣꯞꯄ ꯅꯞ ꯅꯞ ꯂꯥꯎꯕꯤ ꯁꯛꯌꯦꯟꯕꯤ ꯑꯃ ꯀꯣꯛ ꯀꯣꯏꯅꯔ ꯂꯣꯏꯔꯦ ꯑꯗꯨꯕꯨ ꯕꯣꯊꯦꯅ ꯁꯥꯅꯧꯅ ꯍꯥꯏꯕꯁꯨ ꯍꯥꯏꯕꯅꯤ ꯊꯧꯕ ꯅꯪꯒꯤ ꯂꯥꯏꯖ ꯍꯥꯏꯕ꯭ꯔꯥ ꯏꯁꯤꯡ ꯍꯥꯏꯕ꯭ꯔꯥ ꯀꯩꯅꯣꯗꯨ ꯀꯥꯏꯅꯔꯣꯗ ꯏꯕꯨ ꯃꯗꯨꯒꯤ ꯅꯨꯄꯤꯗꯨꯕꯨ ꯅꯪꯅ ꯀꯔꯤꯗ ꯌꯦꯡꯗꯨꯅ ꯀꯣꯏꯔꯤꯅꯣ ꯃꯁꯛ ꯍꯥꯏꯔ ꯐꯖꯕ ꯈꯪꯗꯦ ꯃꯔꯜ ꯃꯊꯨꯝ ꯂꯩꯌꯦꯁꯨ ꯅꯠꯇꯦ ꯑꯁ ꯀꯥꯟꯅꯗꯦꯗ ꯏꯕꯨꯡꯉꯣ ꯑꯗꯨꯒꯨꯝꯕ ꯅꯨꯄꯤ ꯀꯣꯏꯒꯗꯕꯒꯤ ꯁꯔꯨꯛ ꯑꯇꯣꯞꯄ ꯑꯃ ꯀꯣꯛ ꯊꯤꯗꯣꯛꯁꯦ ꯀꯩꯗꯧꯒꯦ ꯅꯨꯄꯤꯒꯤ ꯅꯨꯄꯤ ꯉꯥꯛꯇꯅꯤ ꯑꯗꯨꯗ ꯅꯪꯅ ꯀꯩꯗꯧꯕꯒꯤ ꯃꯊꯥ ꯁꯥꯍꯟꯗꯅ ꯅꯁꯥ ꯋꯥꯍꯟꯖꯔꯨꯅꯦꯒꯦ ꯍꯣꯏ ꯌꯥꯝ ꯑꯩꯁꯨ ꯍꯟꯗꯛꯀꯤ ꯃꯇꯥꯡꯁꯤꯃꯗꯤ ꯈꯔ ꯅꯨꯡꯉꯥꯏꯇ꯭ꯔꯦ ꯑꯩ ꯂꯥꯏꯖꯒ ꯇꯁꯦꯡꯅ ꯀꯥꯏꯅꯔꯒꯦ ꯈꯜꯂꯤ ꯑꯇꯣꯞꯄ ꯑꯃ ꯌꯦꯡꯕ ꯍꯥꯏꯕꯗꯣ ꯑꯩꯁꯨ ꯌꯦꯡꯂꯒꯦ ꯈꯜꯂꯤ ꯏꯌꯥꯝꯕ ꯍꯣ ꯑꯗꯨꯅꯤꯗꯅ ꯅꯨꯄꯥ ꯍꯥꯏꯁꯤꯗꯤ ꯑꯗꯣ ꯉꯥꯏꯈꯣ ꯅꯣꯏ ꯑꯅꯤꯅ ꯈꯠꯅꯔꯤꯕꯗꯨꯕꯨ ꯀꯔꯤ ꯃꯇꯥꯡꯗꯅꯣ ꯃꯔꯝꯗꯨ ꯑꯩꯈꯣꯏ ꯃꯌꯥꯝꯗꯁꯨ ꯈꯔ ꯍꯥꯏꯌꯨꯗꯨꯅ ꯇꯥꯁꯤ ꯑꯇꯩꯒꯤ ꯅꯠꯇꯦ ꯏꯌꯥꯝꯕ ꯂꯥꯏꯖꯁꯦ ꯑꯗꯨꯝ ꯌꯥꯝ ꯀꯜꯂꯤ ꯃꯥꯒ ꯑꯩꯒ ꯈꯪꯅꯔꯛꯄ ꯉꯁꯤ ꯉꯔꯥꯡꯇꯁꯨ ꯅꯠꯇꯦ ꯆꯍꯤ 7-9 ꯁꯨꯔꯕꯅꯤ ꯑꯁꯨꯛ ꯀꯨꯏꯅ ꯈꯪꯅꯔꯛꯂꯕꯁꯤꯗꯕꯨ ꯃꯥ ꯍꯧꯖꯤꯛ ꯐꯥꯎꯕ ꯑꯩꯒ ꯂꯨꯍꯣꯡꯂꯁꯤ ꯌꯥꯗꯦ ꯂꯨꯍꯣꯡꯂꯁꯤ ꯍꯦꯛ ꯍꯧꯗꯣꯛꯂꯨꯕꯒ ꯃꯈꯣꯏꯒꯤ ꯄꯥꯕꯨꯡ ꯅꯥꯔꯤ ꯃꯁꯤ ꯂꯨꯍꯣꯡꯕ ꯉꯥꯏꯈꯤꯅꯤ ꯃꯥ ꯑꯇꯣꯝꯕꯤꯅꯤ ꯍꯥꯏꯗꯅ ꯁꯨꯝ ꯑꯩꯕꯨ ꯏꯟꯊꯣꯛꯂꯤ ꯁꯣꯝꯗꯅ ꯑꯩꯒꯤ ꯐꯤꯕꯝꯗꯤ ꯌꯥꯁꯤꯜꯂꯛꯇ꯭ꯔꯦ ꯇꯥꯆꯧ ꯇꯌꯥꯏ ꯑꯅꯤꯃꯛ ꯂꯨꯍꯣꯡꯂꯕꯅꯤꯅ ꯃꯥꯒꯤ ꯊꯣꯛꯄ ꯍꯤꯡꯅꯒꯦ ꯍꯥꯏꯔꯤ ꯃꯁꯤꯗ ꯏꯃꯥꯅ ꯑꯩꯁꯨ ꯂꯨꯍꯣꯡꯊꯣꯛꯄꯤꯔꯒꯦ ꯍꯥꯏꯔꯤ ꯑꯩꯒꯤꯁꯨ ꯄꯨꯟꯁꯤ ꯑꯃ ꯍꯤꯡꯖꯈꯤꯅꯕ ꯃꯁꯤꯗꯕꯨ ꯃꯥ ꯌꯥꯐꯝ ꯊꯣꯛꯇꯕ꯭ꯔꯕ ꯃꯁꯤꯅꯤ ꯃꯔꯝ ꯍꯥꯏꯕ ꯃꯥꯅ ꯌꯥꯝ ꯂꯨꯍꯣꯡꯅꯤꯡꯗ꯭ꯔꯕꯗꯤ ꯃꯥꯁꯨ ꯃꯥꯅ ꯊꯣꯛꯄ ꯑꯗꯨꯝ ꯂꯩꯖꯔꯨꯁꯠ ꯑꯩꯁꯨ ꯑꯩꯒꯤ ꯊꯣꯛꯄ ꯅꯨꯄꯤ ꯑꯃ ꯊꯤꯖꯈ꯭ꯔꯒꯦ ꯈꯜꯂꯤ ꯑꯩ ꯍꯩꯃ ꯑꯗꯨꯗꯤ ꯊꯧꯕ ꯀꯣꯏꯊꯣꯛꯅ ꯍꯥꯏꯅꯔꯨꯗ꯭ꯔꯕꯁꯨ ꯅꯪꯒꯤ ꯂꯥꯏꯖꯗꯣ ꯅꯪ ꯅꯠꯇꯕ ꯑꯇꯣꯞꯄ ꯅꯨꯄꯥ ꯊꯤꯔꯦ ꯃꯁꯥꯅ ꯇꯥꯛꯄꯅꯤ ꯀꯩ ꯃꯥꯒꯤꯗꯣ ꯅꯪ ꯅꯠꯇꯕ ꯑꯇꯣꯞꯄ ꯑꯍꯦꯟꯕ ꯅꯨꯄꯥ ꯊꯤꯔꯤꯕꯅꯤ ꯃꯥꯅ ꯅꯪꯉꯣꯟꯗ ꯂꯩꯒꯦ ꯈꯜꯂꯒꯕꯨ ꯑꯗꯨꯃꯥꯏꯅ ꯁꯨꯝ ꯂꯩꯊꯣꯛꯇꯨꯅ ꯂꯩꯒꯗ꯭ꯔꯣ ꯆꯦꯜꯂꯁꯤ ꯍꯦꯛ ꯍꯥꯏꯔꯨꯕꯗ ꯑꯗꯨꯝ ꯌꯥꯔꯛꯂꯗꯧꯅꯤ ꯃꯥꯅ ꯅꯪꯕꯨ ꯇꯁꯦꯡꯅ ꯅꯨꯡꯁꯤꯕ ꯑꯣꯏꯔꯕꯗꯤ ꯅꯪꯅꯒ ꯈꯔ ꯂꯥꯏꯔꯕꯗꯨꯗ ꯅꯪꯕꯨ ꯃꯥꯅ ꯄꯥꯝꯗꯕ ꯁꯣꯏ ꯑꯣꯏꯔꯝꯃꯅꯤ ꯑꯗꯨꯕꯨ ꯏꯌꯥꯝꯕ ꯑꯩ ꯆꯥꯅꯤꯡꯉꯥꯏ ꯂꯩꯇꯕ ꯃꯤ ꯑꯃꯗꯤ ꯅꯠꯇꯦꯗꯅ ꯃꯥꯅ ꯀꯅꯥ ꯑꯩꯅ ꯀꯔꯤꯅꯣ ꯈꯪꯅꯔꯕ ꯉꯥꯛꯇꯅꯤ ꯃꯁꯤꯗ ꯃꯥꯅ ꯑꯍꯦꯟꯕ ꯑꯃꯨꯛ ꯊꯤꯕ ꯑꯣꯏꯔꯒꯗꯤ ꯃꯥ ꯊꯃꯣꯏꯗꯤ ꯀꯟꯃꯟꯕꯅꯤ ꯈꯜꯂꯤ ꯊꯧꯕ ꯅꯪꯕꯨ ꯄꯥꯡꯈ꯭ꯔꯦꯗꯀꯣ ꯅꯨꯄꯤ ꯍꯥꯏꯁꯤꯗꯤ ꯑꯗꯨ ꯉꯥꯛꯇꯅꯤ ꯆꯥꯕ ꯊꯛꯄ ꯋꯥꯠꯇꯕꯗꯨ ꯅꯠꯇꯦꯅꯦ ꯃꯈꯣꯏꯅ ꯄꯥꯝꯂꯤꯕꯁꯦ ꯁꯅꯥ ꯂꯨꯄꯥꯒ ꯇꯦꯛꯇ ꯀꯩꯁꯤꯕ ꯆꯥꯕꯗꯨꯅꯤ ꯀꯥꯟꯅꯔꯣꯏ ꯅꯪ ꯑꯇꯣꯞꯄ ꯅꯨꯄꯤ ꯑꯃ ꯊꯤꯕꯅ ꯐꯅꯤ ꯊꯧꯕ ꯅꯌꯥꯝꯕꯅ ꯍꯥꯏꯔꯤꯕꯁꯦ ꯅꯪ ꯇꯨꯡꯗ ꯅꯤꯡꯉꯝꯃꯣꯏꯀꯣ ꯑꯍꯦꯟꯕ ꯄꯥꯝꯕꯤ ꯅꯨꯄꯤꯗꯤ ꯂꯧꯗꯕꯅ ꯐꯩꯀꯣ ꯐꯔꯦ ꯃꯥꯅ ꯑꯗꯨꯛ ꯑꯍꯦꯟꯕ ꯄꯥꯝꯂꯝꯒꯗꯕ ꯑꯣꯏꯔꯕꯗꯤ ꯑꯩꯁꯨ ꯑꯇꯣꯞꯄ ꯅꯨꯄꯤ ꯊꯤꯕ ꯇꯥꯕꯅꯤ ꯑꯩꯕꯨ ꯁꯛꯊꯤꯕ ꯉꯥꯎꯁꯤꯟꯅꯕ ꯅꯥꯠꯄꯨ ꯇꯥꯗꯕ ꯃꯤꯗꯧꯅ ꯃꯥꯅ ꯑꯩꯕꯨ ꯃꯤꯔꯥꯏꯔꯕꯗꯤ ꯑꯩꯁꯨ ꯃꯥꯒ ꯀꯥꯏꯅꯊꯣꯛꯄ ꯇꯥꯕꯅꯤ ꯍꯣ ꯑꯗꯨꯅꯤꯗꯅ ꯀꯥꯟꯅꯗꯦ ꯅꯨꯄꯤ ꯑꯅꯧꯕ ꯑꯃ ꯀꯣꯏꯅꯕ ꯇꯧꯁꯤ ꯉꯁꯤ ꯍꯧꯖꯤꯛꯇꯒꯤ ꯍꯦꯛꯇ ꯑꯐꯪꯕ ꯑꯃ ꯊꯤꯔꯒ ꯀꯣꯏꯈꯥꯏꯔꯗꯧꯅꯤ ꯀꯩ ꯁꯤꯁꯦ ꯁꯥꯅꯧꯒꯤꯁꯨ ꯅꯨꯄꯤ ꯑꯃ ꯀꯣꯏꯔꯁꯤ ꯍꯧꯖꯤꯛꯇ ꯍꯥꯏꯅꯔꯝꯂꯤꯕꯅꯤ ꯃꯥꯒꯤ ꯅꯨꯄꯤ ꯊꯤꯕ ꯆꯠꯄꯗ ꯅꯪꯒꯤꯁꯨ ꯁꯦꯠ ꯂꯥꯎꯕꯤ ꯁꯦꯟꯖꯥꯎ ꯄꯥꯏꯕꯤ ꯑꯃ ꯀꯣꯛ ꯊꯤꯗꯣꯛꯂꯁꯤ ꯀꯩ ꯁꯥꯅꯧꯅ ꯏꯇꯥꯎ ꯊꯧꯕ ꯅꯪꯒꯤ ꯅꯨꯄꯤꯗꯤ ꯊꯤꯅꯔꯨꯗ꯭ꯔꯁꯨ ꯑꯥꯗ ꯂꯥꯛꯄ ꯂꯥꯏꯗꯣ ꯀꯨꯁꯨꯝ ꯍꯥꯏꯕꯤ ꯁꯦꯟꯖꯥꯎ ꯄꯥꯏꯕꯤ ꯁꯥꯃꯨ ꯄꯨꯟꯕ ꯌꯥꯗꯧꯕ ꯁꯅꯥꯒꯤ ꯂꯤꯛꯁꯤꯕꯤꯁꯦ ꯄꯨꯈ꯭ꯔꯤꯗꯒꯤ ꯏꯁꯤꯡ ꯁꯣꯛꯄ ꯊꯣꯔꯛꯏ ꯏꯁꯣꯔꯁꯤꯅ ꯃꯇꯥꯡ ꯌꯥꯝ ꯆꯥꯅ ꯊꯥꯕꯤꯔꯦ ꯃꯥꯗꯤ ꯅꯪꯉꯣꯟꯗ ꯌꯥꯝ ꯉꯥꯎꯖꯕꯅꯤ ꯏꯇꯥꯎ ꯊꯧꯕ ꯅꯪꯅ ꯅꯨꯄꯤ ꯀꯣꯏꯈꯤꯕꯒꯤ ꯃꯥ ꯋꯥ ꯀꯥꯡꯊꯣꯛꯄ ꯉꯝꯗꯕꯅꯤ ꯑꯁꯤ ꯍꯦꯛ ꯌꯦꯡꯁꯤꯜꯂꯨ ꯑꯁ ꯏꯇꯥꯎ ꯁꯅꯧ ꯀꯨꯁꯨꯝꯁꯤꯕꯨ ꯑꯩ ꯇꯟꯈ꯭ꯔꯦꯗ ꯃꯁꯤ ꯃꯤ ꯐꯔꯝꯗꯧ ꯃꯥꯟꯗꯦ ꯃꯆꯤꯜꯂꯁꯤ ꯌꯦꯡꯉꯨ ꯄꯥꯟꯗꯕꯒ ꯆꯞ ꯃꯥꯟꯅꯩ ꯄꯤꯇ꯭ꯔꯣ ꯍꯦꯛ ꯄꯤꯗꯅ ꯃꯅꯥꯇꯣꯟ ꯑꯁꯤꯕꯨ ꯑꯗꯨꯝꯅ ꯆꯥꯎꯈ꯭ꯔꯦ ꯁꯦꯜ ꯄꯥꯏꯌꯦꯗꯤ ꯍꯥꯏꯔꯒ ꯃꯃꯥ ꯃꯄꯥꯅ ꯀꯔꯤꯝꯇ ꯄꯤꯖꯗ꯭ꯔꯕ ꯀꯔꯤ ꯃꯌꯥꯡ ꯑꯁꯤꯁꯨ ꯀꯪꯕꯗ ꯂꯣꯏꯔꯦ ꯆꯩꯇꯦꯛꯅꯤ ꯃꯥꯅ ꯃꯥꯜꯂꯤꯁꯦ ꯑꯁ ꯃꯁꯤ ꯅꯨꯄꯤꯁꯦ ꯑꯩ ꯇꯜꯂꯤꯗ ꯕꯣꯙꯦꯅ ꯍꯩ ꯍꯧꯖꯤꯛ ꯆꯤꯜꯍꯥꯎ ꯊꯤꯕꯒꯤ ꯃꯇꯝ ꯅꯠꯇꯦ ꯂꯥꯏꯅ ꯄꯤꯕ ꯇꯥꯟꯖꯥꯅꯤ ꯃꯥꯡꯍꯟ ꯌꯥꯄꯣꯟꯇꯦ ꯁꯦꯜꯁꯨ ꯄꯥꯏꯔꯕ ꯅꯪꯉꯣꯟꯗꯁꯨ ꯆꯣꯞꯆꯔꯕ ꯅꯨꯄꯤ ꯑꯁꯤ ꯂꯧꯗꯅ ꯅꯪ ꯀꯅꯥꯃꯨꯛ ꯊꯤꯒꯦ ꯍꯥꯏꯔꯤꯅꯣ ꯃꯁꯤ ꯍꯦꯛꯇ ꯀꯣꯏꯁꯤꯜꯂꯗꯧꯅꯤ ꯑꯗꯣ ꯏꯌꯥꯝꯕ ꯑꯩꯕꯨ ꯉꯁꯤ ꯂꯥꯏꯖꯒ ꯈꯠꯅꯕꯗ ꯉꯥꯏꯔꯤ ꯍꯧꯖꯤꯛ ꯍꯦꯛꯇ ꯀꯣꯏꯁꯤꯟꯕꯁꯤꯕꯨ ꯆꯨꯝꯃꯤꯕ꯭ꯔꯥ ꯑꯁ ꯑꯩꯅ ꯇꯧꯔꯤꯁꯤꯕꯨ ꯆꯨꯝꯃꯤꯕꯣ ꯉꯥꯏꯍꯥꯛ ꯁꯥꯎꯅꯔꯁꯨ ꯅꯨꯄꯤ ꯑꯇꯣꯞꯄ ꯑꯃ ꯍꯦꯛꯇ ꯀꯣꯏꯁꯤꯟꯕ ꯍꯥꯏꯁꯤ ꯂꯥꯏꯖꯅ ꯌꯥꯝ ꯋꯥꯔꯧꯈꯤꯅꯤꯗ ꯀꯩꯅꯣ
ꯅꯨꯄꯤꯗꯧꯅ ꯅꯊꯃꯣꯏ ꯑꯗꯨ ꯄꯦꯊꯔꯛꯏꯗꯨꯅ ꯅꯪ ꯂꯥꯏꯖꯗꯨ ꯌꯥꯝ ꯄꯥꯝ ꯃꯥꯗꯤ ꯉꯁꯥꯏꯅ ꯅꯨꯄꯥ ꯑꯇꯣꯞꯄ ꯑꯃ ꯀꯣꯏꯔꯝꯃꯅꯤ ꯂꯥꯎ ꯀꯥꯟꯅꯗꯦ ꯀꯨꯁꯨꯝꯗ ꯃꯥꯏ ꯑꯣꯟꯁꯤꯟꯁꯤ ꯅꯪꯒꯤ ꯐꯅꯕꯅꯤ ꯑꯩꯈꯣꯏꯅ ꯍꯥꯏꯕꯤꯔꯤꯁꯤ ꯀꯨꯁꯨꯝꯁꯦ ꯀꯣꯏꯊꯠꯂꯒ ꯅꯪꯅ ꯂꯥꯏꯖꯒꯤ ꯃꯃꯥꯡꯗ ꯂꯦꯟꯅꯒꯗꯧꯕꯅꯤꯅꯦ ꯃꯗꯨꯗꯇ ꯑꯃꯗꯨ ꯄ꯭ꯔꯣꯛ ꯄ꯭ꯔꯣꯛ ꯆꯥꯛꯍꯟꯒꯗꯧꯅꯤ ꯑꯁ ꯑꯩꯕꯨ ꯌꯥꯝꯕ ꯋꯥꯔꯤ ꯑꯃ ꯇꯧꯗꯨꯅ ꯂꯩꯔꯅꯨꯅꯦ ꯊꯧꯕ ꯅꯪ ꯆꯠꯂꯣ ꯅꯨꯄꯤꯁꯤ ꯆꯪꯈꯤꯕꯅ ꯍꯥꯟꯕ ꯇꯥꯔꯦꯅꯦ ꯑꯃꯨꯇꯣꯝꯕꯤꯅ ꯌꯥꯝꯕ ꯑꯗꯨꯗꯤ ꯀꯨꯁꯨꯝꯒ ꯂꯥꯛꯃꯤꯟꯅꯕꯤ ꯃꯦꯃꯤꯁꯤꯁꯨ ꯀꯨꯁꯨꯝꯒ ꯇꯤꯟꯅꯔꯕꯅꯤꯅ ꯁꯦꯜ ꯈꯖꯤꯛ ꯄꯥꯏꯔꯝꯒꯅꯤ ꯑꯩꯁꯨ ꯃꯦꯃꯤꯁꯤ ꯍꯦꯛꯇ ꯌꯦꯡꯁꯤꯜꯍꯧꯔꯒꯦ ꯏꯕꯨꯡꯉꯣ ꯑꯃꯨꯇꯣꯝꯕꯤ ꯅꯪꯒꯤꯗꯣ ꯉꯥꯏꯈꯣ ꯅꯨꯄꯤꯗ ꯅꯨꯡꯁꯤ ꯄꯥꯝꯃꯤ ꯍꯥꯏꯒꯦ ꯈꯜꯂꯕꯗꯤ ꯏꯔꯨ ꯍꯥꯟꯅ ꯂꯨꯈꯤꯁꯤꯀꯣ ꯅꯪ ꯉꯥꯏꯈꯣ ꯅꯪꯒꯤ ꯉꯥꯏꯈꯣ ꯍꯥꯏꯔꯤꯕꯁꯤꯅꯦ ꯑꯩꯅ ꯀꯩꯅꯣ ꯑꯩꯒꯤꯁꯨ ꯂꯥꯏꯅ ꯄꯤꯕ ꯇꯥꯟꯖꯥꯅꯤ ꯃꯥꯡꯍꯟꯕ ꯌꯥꯄꯣꯠꯇꯦ ꯍꯦꯛꯇ ꯍꯥꯏꯔꯨꯔꯒꯦ ꯑꯁ ꯑꯃꯨꯇꯣꯝꯕꯤ ꯅꯪꯒꯤꯗꯣ ꯍꯌꯦꯡ ꯇꯧꯔꯁꯤ ꯊꯧꯕ ꯅꯪꯁꯨ ꯀꯔꯤ ꯉꯥꯏꯔꯤ ꯆꯠꯂꯣ ꯆꯠꯂꯣꯗꯤ ꯀꯣꯛ ꯆꯠꯂꯣꯗꯅ ꯏꯁꯤꯡ ꯁꯣꯛꯀꯠꯈ꯭ꯔꯦ ꯆꯠꯈꯤꯕꯅ ꯍꯥꯟꯕ ꯇꯥꯔꯤꯃꯤ ꯅꯪ ꯀꯔꯤꯅꯣ ꯃꯁꯤꯕꯣ ꯁꯥꯅꯧꯅ ꯆꯠꯂꯣ ꯆꯠꯂꯣ ꯏꯇꯥꯎ ꯅꯪ ꯋꯥꯗꯨ ꯈꯤꯇꯪ ꯍꯥꯎꯗꯣ ꯃꯇꯨꯡꯗꯤ ꯑꯩ ꯍꯦꯛꯇ ꯃꯇꯦꯡ ꯄꯥꯡꯕꯤꯔꯛꯀꯦꯁꯦ ꯅꯨꯄꯤ ꯑꯅꯧꯕ ꯀꯣꯏꯕꯒꯤ ꯃꯍꯥꯎꯁꯦ ꯅꯪꯗꯤ ꯂꯥꯏꯖꯗ ꯅꯄꯨꯟꯁꯤ ꯂꯣꯝꯂꯤꯉꯩꯗ ꯀꯔꯤꯝꯇ ꯈꯪꯖꯔꯝꯃꯔꯣꯏꯕ ꯅꯪ ꯅꯨꯡꯉꯥꯏꯗꯣꯏꯅꯤꯁꯦ ꯆꯠꯂꯣ ꯑꯩ ꯃꯇꯦꯡ ꯍꯦꯛꯇ ꯀꯥꯝꯊꯔꯛꯀꯦ ꯁꯦ ꯆꯤꯟꯒꯤ ꯋꯥꯗꯤ ꯑꯩꯈꯣꯏꯗꯤ ꯊꯥꯕꯗ ꯍꯧꯔꯗꯧꯅꯤ ꯍꯥꯏꯔꯒ ꯊꯧꯕꯒꯤ ꯃꯈꯨꯠ ꯄꯥꯏꯗꯨꯅ ꯆꯤꯡꯉꯤ ꯁꯥꯅꯧꯗꯣ ꯃꯤꯠꯌꯦꯡ ꯂꯩꯀꯩ ꯀꯣꯏꯕꯤ ꯀꯨꯁꯨꯝꯅꯤ ꯀꯔꯤꯒꯤ ꯎꯔꯣꯏ ꯅꯨꯄꯥ ꯃꯈꯣꯏꯒꯤ ꯃꯇꯧ ꯊꯧꯕꯕꯨ ꯁꯥꯅꯧꯅ ꯆꯤꯡꯗꯨꯅ ꯂꯥꯛꯂꯤꯕꯗꯨ ꯎꯕꯗ ꯃꯦꯃꯤꯗ ꯑꯣꯟꯁꯤꯟꯗꯨꯅ ꯆꯠꯅ ꯍꯥꯏ ꯃꯦꯃꯤ ꯌꯦꯡꯉꯨꯇꯣ ꯇꯥ ꯊꯧꯕꯁꯦ ꯇꯥ ꯁꯥꯅꯧꯅ ꯆꯤꯡꯂꯒ ꯑꯩꯈꯣꯏꯔꯣꯝꯗ ꯂꯥꯛꯏꯁꯦ ꯃꯣꯏꯒꯤꯁꯦ ꯃꯇꯧ ꯑꯃꯅꯤ ꯋꯥ ꯑꯃꯗꯤ ꯍꯧꯗꯣꯔꯛꯄ ꯁꯣꯏꯗ꯭ꯔꯤ ꯀꯨꯁꯨꯝ ꯑꯩꯗꯤ ꯃꯈꯣꯏꯁꯦ ꯌꯥꯝ ꯍꯩꯅꯗꯦ ꯍꯣꯏ ꯇꯥ ꯊꯧꯕꯕꯨꯗꯤ ꯃꯔꯝ ꯈꯖꯤꯛ ꯃꯣꯛꯄꯅꯤ ꯑꯗꯣ ꯃꯥꯁꯨ ꯌꯨꯗꯗꯤ ꯐꯖꯅ ꯆꯣꯠꯄꯅꯤꯍꯦ ꯏꯇꯥ ꯂꯥꯏꯖꯅ ꯃꯥꯕꯨ ꯌꯨ ꯊꯛꯄꯤꯔꯅꯨ ꯑꯗꯨꯛ ꯌꯥꯝ ꯍꯥꯏꯖꯕꯗꯣ ꯑꯁꯤꯒꯤ ꯅꯨꯄꯥꯁꯦ ꯇꯣꯛꯄ ꯀꯧꯕ ꯂꯩꯇꯦ ꯃꯥꯏ ꯅꯨꯄꯤꯗꯨꯅ ꯑꯗꯨꯛ ꯐꯖꯅ ꯍꯥꯏꯖꯕꯗꯨꯕꯨ ꯍꯥꯏꯕ ꯁꯨꯛꯏꯟ ꯏꯟꯗꯦꯃꯤ ꯑꯗꯨꯕꯨꯗꯤ ꯅꯣꯏ ꯂꯥꯏꯖꯗꯣ ꯃꯁꯛ ꯈꯔ ꯊꯤꯔꯞ ꯇꯧꯏꯗꯅ ꯑꯗꯨꯒꯤ ꯇꯥ ꯊꯧꯕꯅ ꯄꯥꯝꯕꯤꯗꯗꯨꯅ ꯃꯥꯅ ꯍꯥꯏꯕ ꯏꯟꯗ꯭ꯔꯤ ꯑꯣꯏꯔꯝꯒꯅꯤ ꯀꯩꯅꯣ ꯀꯨꯁꯨꯝ ꯅꯪꯁꯨ ꯑꯗꯨꯃꯥꯏ ꯍꯥꯏꯅꯨꯗ ꯅꯨꯡꯁꯤꯅꯕꯕꯨ ꯁꯛꯆꯨꯗ ꯂꯩꯕ꯭ꯔꯣ ꯃꯔꯨ ꯑꯣꯏꯔꯤꯕꯗꯤ ꯑꯁꯦꯡꯕ ꯊꯃꯣꯏꯗꯨ ꯅꯠꯇ꯭ꯔꯅꯦ ꯐꯅ ꯅꯤꯡꯊꯤꯖꯩ ꯍꯥꯏꯗꯨꯅꯁꯨ ꯐꯖꯕ ꯃꯊꯣꯠ ꯀꯥꯔꯛꯄ ꯍꯥꯏꯁꯤꯗꯤ ꯃꯇꯝ ꯈꯔ ꯈꯛꯀꯤ ꯋꯥꯅꯤ ꯑꯁꯨꯛ ꯁꯥꯡꯕ ꯄꯨꯟꯁꯤꯁꯦ ꯄꯨꯛꯆꯦꯜ ꯈꯣꯏꯖꯦꯜ ꯇꯤꯟꯅꯅ ꯂꯩꯒꯦ ꯍꯥꯏꯔꯕꯗꯤ ꯊꯃꯣꯏ ꯁꯦꯡꯕꯗꯨꯅ ꯃꯔꯨ ꯅꯠꯇ꯭ꯔꯅꯦ ꯏꯕꯦꯝꯃ ꯅꯪ ꯅꯀꯣꯛꯇꯣ ꯆꯝꯃꯟꯈ꯭ꯔꯦ ꯌꯥꯔꯔꯣꯏ ꯑꯗꯨꯛ ꯄꯪꯉꯤꯗꯨꯕꯨ ꯀꯔꯤꯒꯤꯅꯣ ꯅꯨꯄꯤꯅ ꯐꯖꯕ ꯍꯥꯏꯕꯁꯦ ꯅꯨꯄꯥꯅ ꯁꯦꯜ ꯄꯥꯏꯕꯒ ꯆꯞ ꯃꯥꯟꯅꯩ ꯍꯥꯏꯅꯔꯤꯗꯨꯗꯤ ꯅꯨꯄꯤ ꯑꯃꯅ ꯃꯁꯛ ꯃꯇꯧ ꯊꯤꯔꯕꯗꯤ ꯃꯌꯨꯝ ꯄꯥꯟꯕ ꯈꯪꯗꯕ ꯍꯥꯏꯕꯁꯦ ꯍꯧꯅꯁꯥꯅꯤ ꯍꯣꯏ ꯄꯥꯟꯈꯤꯕꯕꯨꯗꯤ ꯌꯥꯏ ꯑꯗꯣ ꯅꯨꯄꯤꯗꯣ ꯁꯦꯜꯗꯤ ꯈꯔ ꯄꯥꯏꯕ ꯇꯥꯕ ꯏꯅꯥ ꯀꯩꯔꯥꯛ ꯈꯨꯟꯕ ꯏꯃꯨꯡꯒꯤ ꯃꯆꯥ ꯃꯁꯨ ꯑꯣꯏꯕ ꯇꯥꯕ ꯑꯗꯨ ꯅꯠꯇ꯭ꯔꯗꯤꯀꯣ ꯅꯣꯏ ꯊꯃꯣꯏ ꯁꯦꯡꯕꯗꯨꯅꯒ ꯆꯠꯅꯕ ꯌꯥꯕ ꯅꯠꯇꯦꯀꯣ ꯌꯥꯝꯅ ꯆꯠ ꯅꯠꯇꯦ ꯋꯥꯔꯤꯗ ꯂꯥꯏꯔꯤꯛꯇ ꯅꯨꯡꯁꯤꯕꯗꯤ ꯊꯃꯣꯏꯒꯤꯅꯤ ꯑꯗꯨꯛ ꯐꯖꯅꯕ ꯍꯥꯏꯅꯔꯤꯕ ꯍꯥꯏꯗꯨꯅꯤ ꯑꯁꯦꯡꯕ ꯇꯥꯏꯕꯪꯁꯤꯗꯗꯤ ꯑꯗꯨ ꯆꯠꯅꯗꯦ ꯈꯪꯖꯜꯂꯨ ꯑꯁ ꯀꯨꯁꯨꯝ ꯅꯪꯒꯤ ꯋꯥꯐꯝꯁꯤꯗꯤ ꯑꯩꯁꯨ ꯀꯣꯛ ꯉꯥꯎꯔꯦꯗ ꯑꯗꯨꯃꯥꯏꯅ ꯈꯜꯂꯕꯗꯤ ꯇꯥꯏꯕꯪꯁꯤꯗ ꯑꯐꯕ ꯃꯤꯒꯁꯦ ꯂꯣꯏꯅ ꯃꯥꯡꯈꯤꯗꯧ ꯃꯥꯜꯂꯦ ꯇꯧꯕ ꯌꯥꯝ ꯉꯝꯁꯤꯜꯂꯛꯇꯣꯔꯤ ꯅꯪꯁꯦ ꯀꯩꯅꯣ ꯃꯤꯒꯤ ꯅꯨꯄꯥꯒ ꯃꯨꯟꯒꯦ ꯍꯥꯏꯔꯛꯀꯅꯤꯀꯣ ꯑꯔꯣꯏꯕꯗ ꯅꯪ ꯏꯕꯦꯝꯃ ꯈꯜꯂꯤꯕꯅꯦ ꯑꯩꯗꯤ ꯃꯨꯟꯁꯤꯔꯥꯅ ꯇꯨ ꯑꯁꯤꯒꯤ ꯊꯧꯕꯁꯦ ꯑꯩꯅ ꯌꯥꯝ ꯄꯥꯝꯖꯕ ꯍꯥꯏꯕ ꯏꯕꯦꯝꯃ ꯍꯥꯏꯅꯤꯡꯉꯥꯏ ꯂꯩꯇꯈꯩ ꯄꯥꯝꯃꯤꯅꯤ ꯑꯗꯣ ꯅꯨꯡꯁꯤ ꯍꯥꯏꯒꯦ ꯈꯟꯕꯁꯦ ꯅꯣꯏ ꯅꯃꯥꯟꯅꯕꯤ ꯂꯥꯏꯖꯗꯨꯅ ꯌꯦꯠꯂꯒ ꯂꯩꯔꯦꯗꯅꯁꯦ ꯑꯁ ꯃꯨꯜꯂꯁꯤꯔ ꯈꯪꯗꯦꯗ ꯑꯁꯨꯛ ꯄꯥꯝꯕꯁꯤꯕꯨ ꯍꯥꯏꯃ ꯀꯩꯅꯣ ꯀꯨꯁꯨꯝ ꯑꯗꯨꯃꯥꯏꯅ ꯈꯟꯅꯨ ꯇꯧꯍꯩꯗꯦꯅꯦ ꯅꯨꯡꯁꯤꯅꯕ ꯊꯨꯒꯥꯏꯕꯁꯦ ꯄꯥꯞ ꯌꯥꯝ ꯆꯥꯎꯕꯅꯤꯀꯣ ꯅꯪꯅ ꯃꯔꯝ ꯑꯣꯏꯔꯒ ꯃꯤ ꯀꯥꯏꯅꯈꯤꯕꯗꯣ ꯅꯪ ꯀꯩꯁꯨ ꯅꯨꯡꯉꯥꯏ ꯉꯝꯃꯣꯏ ꯅꯪꯅ ꯑꯗꯨꯃꯥꯏꯅ ꯇꯧꯔꯒ ꯂꯥꯏꯖꯗꯤ ꯀꯔꯤ ꯑꯣꯏꯅꯤ ꯀꯩꯅꯣ ꯑꯉꯝ ꯁꯦꯠꯇꯠꯅꯗꯧ ꯃꯇꯝꯅꯤ ꯍꯧꯖꯤꯛꯇꯤ ꯃꯥꯅ ꯉꯝꯃꯦ ꯅꯨꯄꯥꯁꯦ ꯃꯥꯒꯤꯗꯣ ꯃꯣꯏ ꯆꯠꯈꯤꯁꯅꯤ ꯑꯩꯅ ꯉꯝꯃꯦ ꯑꯩꯒꯤ ꯀꯣꯛ ꯑꯣꯏꯊꯣꯛꯀꯦ ꯃꯤ ꯑꯁꯨꯛ ꯈꯣꯏꯗꯥꯔꯁꯤꯕꯨ ꯋꯥꯡ ꯆꯥꯎꯔꯗꯅ ꯃꯁꯥꯒꯁꯤ ꯐꯔꯗꯅ ꯃꯁꯛꯀꯁꯦ ꯐꯖꯔꯗꯅ ꯑꯁ ꯋꯥꯎ ꯑꯩꯗꯤ ꯌꯥꯝ ꯄꯥꯝꯃꯤꯕ ꯇꯥ ꯊꯧꯕꯁꯤ ꯅꯪꯕꯨ ꯀꯨꯁꯨꯝ ꯅꯪꯁꯦ ꯌꯥꯝ ꯉꯝꯗꯣꯔꯤꯕꯣ ꯑꯩ ꯅꯪꯒ ꯇꯤꯟꯅꯕꯒꯁꯦ ꯁꯨꯝ ꯀꯤꯁꯤꯜꯂꯛꯑꯦ ꯑꯁꯦꯡꯕ ꯇꯧꯅꯨꯃꯤ ꯅꯪꯕꯣ ꯃꯤꯒꯤ ꯅꯨꯄꯥꯁꯤꯗ ꯑꯁ ꯅꯊꯧꯗꯧꯅ ꯅꯪꯅ ꯁꯨꯝ ꯉꯥꯡꯉꯤ ꯅꯊꯧ ꯇꯧꯋꯣ ꯅꯪꯁꯨ ꯑꯩꯁꯨ ꯑꯩꯒꯤ ꯅꯨꯄꯥ ꯐꯖꯕꯅꯤ ꯀꯩꯅꯣ ꯍꯣ ꯄꯥꯝꯃꯗꯤ ꯐꯥꯔꯦ ꯑꯗꯨ ꯀꯩꯗꯧꯔꯒꯦ ꯑꯩꯅꯔꯣ ꯁꯤꯕꯣ ꯑꯗꯨꯕꯨ ꯅꯪꯅ ꯑꯗꯨꯃꯥꯏꯅ ꯇꯧꯔꯒ ꯂꯥꯏꯖꯗꯤ ꯀꯩ ꯑꯣꯏꯅꯤ ꯀꯨꯁꯨꯝ ꯃꯥꯗꯤ ꯄꯨꯟꯁꯤꯒꯤ ꯃꯤꯠꯀꯤ ꯄꯤ ꯀꯪꯂꯔꯣꯏ ꯃꯥꯅ ꯇꯥ ꯊꯧꯕꯕꯨ ꯊꯃꯣꯏ ꯁꯦꯡꯅ ꯅꯨꯡꯁꯤꯖꯕꯅꯤ ꯅꯪ ꯑꯗꯨꯃꯥꯏꯅ ꯇꯧꯕꯤꯕ ꯅꯨꯄꯥ ꯃꯣꯏꯅ ꯋꯥꯈꯜ ꯇꯥꯗ꯭ꯔꯁꯨ ꯅꯨꯄꯤ ꯑꯩꯈꯣꯏ ꯃꯁꯦꯟꯗꯤ ꯅꯨꯄꯤꯒꯤ ꯑꯋꯥꯕ ꯈꯔ ꯈꯪꯕꯅ ꯐꯠꯇ꯭ꯔꯣ ꯀꯩꯅꯣ
ꯂꯥꯏꯖꯗꯣ ꯄꯥꯝꯗ꯭ꯔꯗꯤ ꯇꯥ ꯊꯧꯕꯅ ꯑꯩꯉꯣꯟꯗ ꯌꯥꯔꯛꯇꯣꯏꯅꯤ ꯀꯩꯅꯣ ꯃꯥ ꯀꯅꯥꯅ ꯃꯁꯛ ꯊꯤꯌꯨꯒꯦ ꯅꯨꯄꯤꯅ ꯃꯁꯛ ꯊꯤꯔꯗꯤ ꯑꯗꯨꯝ ꯇꯣꯛꯆ ꯇꯥꯕ ꯑꯁ ꯀꯨꯁꯨꯝ ꯋꯥꯗꯨ ꯇꯞꯅ ꯉꯥꯡꯉꯨꯃꯤ ꯇꯥ ꯊꯧꯕ ꯍꯣꯏꯁꯦ ꯁꯣꯏ ꯌꯥꯎꯁꯤꯜꯂꯦꯕ ꯍꯥꯏꯕꯒ ꯇꯥꯗꯦ ꯀꯨꯁꯨꯝ ꯃꯦꯃꯤꯒꯤ ꯋꯥ ꯇꯥꯗꯈꯩ ꯅꯣꯛꯈꯤ ꯊꯧꯕꯗ ꯀꯧꯔꯛꯏ ꯇꯥ ꯊꯧꯕ ꯀꯥꯏ ꯆꯠꯂꯨꯏꯅꯣ ꯄꯨꯈ꯭ꯔꯤ ꯃꯄꯥꯜꯁꯤꯗ ꯀꯅꯥ ꯉꯥꯏꯔꯤꯅꯣ ꯑꯩ ꯉꯥꯏꯔꯝꯃꯤꯔꯣ ꯁꯨꯝ ꯐꯥꯒꯤ ꯇꯧꯕꯅꯤꯗ ꯀꯨꯁꯨꯝꯒꯤ ꯋꯥꯍꯩ ꯇꯥꯔꯒ ꯁꯥꯅꯧ ꯅꯣꯛꯃꯤ ꯊꯧꯕꯗꯕꯨ ꯇꯥꯅꯕ ꯃꯃꯥꯏ ꯈꯖꯤꯛ ꯂꯩꯁꯤꯟꯗꯨꯅ ꯍꯥꯏ ꯏꯗꯣ ꯅꯪꯗꯤ ꯅꯔꯥꯏꯕꯛ ꯐꯩꯌꯦ ꯐꯛꯂꯥꯡꯗ ꯂꯩꯇꯨꯝꯅ ꯊꯣꯡꯉꯕꯒꯨꯝꯕꯅꯤ ꯃꯁꯥꯅ ꯑꯗꯨꯝ ꯋꯥ ꯀꯥꯡꯊꯣꯛꯄꯕꯨ ꯍꯧꯖꯔꯦꯗꯣ ꯑꯁ ꯁꯥꯅꯧ ꯅꯪ ꯁꯤꯃ ꯃꯤ ꯇꯥꯅꯤꯕ ꯑꯣ ꯀꯔꯤꯝ ꯈꯜꯂꯨꯅꯨꯁꯦ ꯅꯨꯄꯤ ꯍꯥꯏꯁꯦ ꯋꯥꯒ ꯐꯣꯡꯗꯣꯛꯇ꯭ꯔꯤꯉꯩ ꯌꯥꯖꯔꯒꯦꯅ ꯏꯪꯒꯤꯠ ꯄꯤꯔꯩꯁꯦ ꯅꯁꯥꯅ ꯋꯥꯈꯜ ꯇꯧ ꯂꯥꯛꯑꯣ ꯍꯦꯛꯇ ꯍꯧꯖꯤꯜꯂꯨꯔꯁꯤ ꯍꯥꯏꯔꯒ ꯁꯥꯅꯧ ꯅꯣꯛꯃꯤ ꯆꯪꯂꯛꯇꯨꯅ ꯀꯨꯁꯨꯝꯕꯨ ꯌꯦꯡꯗꯨꯅ ꯍꯥꯏ ꯀꯨꯁꯨꯝ ꯏꯕꯦꯝ ꯅꯪꯁꯦ ꯐꯖꯩꯅꯦꯀꯣ ꯁꯅꯥꯋꯣ ꯂꯤꯛꯋꯣ ꯈꯨꯖꯤꯋꯣ ꯈꯨꯗꯣ ꯑꯁ ꯂꯪꯇ꯭ꯔꯤꯛ ꯂꯪꯏ ꯅꯪ ꯎꯕꯗ ꯉꯥꯎꯔꯣꯏꯗꯕ ꯅꯨꯄꯥꯁꯤꯗꯤ ꯑꯇꯥꯡꯕ ꯑꯣꯏꯅꯦꯕꯣ ꯇꯥ ꯁꯥꯅꯧ ꯐꯖꯕ꯭ꯔꯅꯦ ꯑꯩꯁꯤꯕꯣ ꯐꯖꯕꯕꯨꯗꯤ ꯐꯖꯕꯅꯤ ꯑꯗꯣ ꯐꯖꯔꯤꯕ ꯏꯁꯛ ꯏꯟꯈꯠꯆꯔꯛꯂꯤꯕꯤ ꯏꯍꯛꯆꯥꯡ ꯇꯅꯧꯕꯤ ꯋꯥꯈꯜꯁꯦ ꯂꯦꯝꯅ ꯂꯣꯏꯅꯃꯛ ꯍꯦꯛ ꯃꯥꯡꯉꯤꯗ ꯑꯩꯅ ꯄꯥꯝꯖꯕ ꯃꯥꯟꯖꯗꯤ ꯐꯪꯁꯨ ꯐꯪꯗꯦꯗꯣ ꯏꯆꯦ ꯃꯗꯨꯒꯤ ꯋꯥꯕꯨ ꯋꯥ ꯑꯣꯏꯅ ꯍꯦꯛ ꯇꯧꯔꯗꯅ ꯅꯨꯄꯤꯅ ꯈꯣꯏꯗꯤ ꯅꯪꯅ ꯅꯨꯡꯁꯤꯖꯕ ꯅꯨꯄꯥꯗ ꯂꯩꯔꯨꯅꯨꯅꯦ ꯑꯄꯪꯕꯤ ꯅꯪꯕꯨ ꯅꯨꯡꯁꯤꯕꯤꯔꯛꯄ ꯅꯨꯄꯥꯗ ꯂꯩꯁꯤꯟꯒꯗꯧꯕꯅꯤꯅꯦ ꯍꯥ ꯑꯗꯨꯃꯥꯏꯅ ꯇꯧꯒꯗꯕ꯭ꯔꯣ ꯑꯁ ꯑꯗꯣ ꯈꯪꯗꯦꯗ ꯅꯨꯄꯥꯕꯨꯗꯤ ꯄꯔꯦꯡ ꯑꯩꯕꯨ ꯂꯧꯖꯒꯦ ꯍꯥꯏꯕ ꯂꯩ ꯍꯥꯏꯕꯕꯨ ꯑꯩꯅ ꯄꯥꯝꯖꯕꯗꯨꯗ ꯁꯨꯝ ꯂꯩꯅꯤꯡꯉꯤꯕ ꯑꯩꯅꯗꯤ ꯀꯨꯁꯨꯝ ꯅꯪꯁꯦ ꯄꯪꯈ꯭ꯔꯦ ꯅꯪꯕꯨ ꯄꯥꯝꯖꯕ ꯅꯨꯄꯥꯗ ꯑꯣꯏꯅ ꯂꯩꯌꯣꯃꯤ ꯑꯉꯥꯎꯕꯤ ꯑꯗꯣ ꯇꯥ ꯁꯥꯅꯧ ꯑꯩꯕꯨ ꯄꯥꯝꯖꯕꯗꯨ ꯈꯛꯇ ꯊꯤꯕꯁꯨ ꯌꯥꯗꯦꯃꯤ ꯑꯩꯅ ꯈꯤꯇꯪꯗ ꯄꯥꯝꯖꯕ ꯑꯃꯁꯨ ꯄꯥꯝꯃꯦꯕ ꯑꯩꯗꯤ ꯑꯗꯨꯕꯨ ꯑꯩꯕꯨ ꯀꯥꯏꯗ ꯊꯤꯔꯨꯗꯣꯏꯅꯣ ꯀꯩꯅꯣ ꯌꯥꯝ ꯂꯥꯞꯅ ꯊꯤꯗ꯭ꯔꯁꯨ ꯁ꯭ꯋꯥꯏꯗ ꯑꯗꯨꯝ ꯂꯩ ꯀꯩꯅꯣ ꯍꯥ ꯀꯅꯥꯅꯣ ꯅꯠꯇꯦ ꯀꯅꯥꯅꯣ ꯇꯥ ꯁꯥꯅꯧ ꯁꯨꯝ ꯈꯨꯗꯝ ꯑꯣꯏꯅ ꯍꯥꯏꯔꯕꯗ ꯁꯤꯁꯦ ꯇꯨ ꯑꯩꯒꯤ ꯗꯧ ꯊꯧꯕꯁꯦ ꯁꯤꯒꯨꯝꯕ ꯑꯌꯥ ꯑꯁꯦꯡꯀꯤꯔꯣ ꯌꯥꯏꯌꯦ ꯀꯩꯅꯣ ꯑꯗꯨꯗꯤ ꯑꯁ ꯊꯃꯣꯏꯒꯁꯦ ꯇꯤꯡ ꯍꯦꯛ ꯆꯣꯡꯉꯤꯗ ꯑꯩꯗꯤ ꯍꯥ ꯊꯃꯣꯏ ꯆꯣꯡꯉꯦ ꯑꯁ ꯑꯗꯨꯗꯤ ꯌꯥꯔꯦꯅꯦ ꯇꯧꯔꯤꯁꯤꯗꯤ ꯑꯗꯨꯗꯤ ꯏꯇꯥꯎ ꯊꯧꯕ ꯀꯩꯅꯣ ꯅꯪꯅ ꯍꯥꯏꯅꯤꯗꯣ ꯍꯥꯏꯔꯣꯗꯅ ꯑꯁ ꯀꯩꯅꯣ ꯅꯪꯅ ꯑꯗꯨꯝ ꯍꯥꯏꯔꯁꯨ ꯌꯥꯕꯗꯨꯕꯣ ꯍꯩꯃ ꯀꯩꯅꯣꯅꯦ ꯏꯇꯥꯎ ꯊꯧꯕ ꯋꯥꯁꯨ ꯑꯩꯅ ꯍꯧꯗꯣꯛꯄꯤꯔꯦ ꯅꯪꯅ ꯏꯀꯥꯏ ꯍꯥꯏꯔꯕꯅꯤꯅ ꯅꯣꯏ ꯊꯃꯣꯏ ꯁꯤꯟꯅꯕꯒꯤ ꯋꯥꯔꯤꯗꯨꯗꯤ ꯅꯁꯥꯅ ꯁꯥꯟꯅꯖꯔꯣ ꯀꯩꯅꯣ ꯑꯩꯕꯨ ꯅꯣꯏ ꯑꯅꯤꯒꯤ ꯄꯥꯎꯃꯤ ꯑꯣꯏꯅ ꯎꯔꯨꯔꯕ꯭ꯔꯥ ꯑꯩꯅ ꯁꯨꯝ ꯄꯥꯎ ꯄꯨꯔꯒ ꯂꯩꯌꯨ ꯍꯥꯏꯔꯕ ꯍꯌꯦꯡ ꯂꯨꯍꯣꯡ ꯅꯨꯃꯤꯠꯇꯁꯨ ꯑꯩꯕꯨ ꯀꯧꯔꯛꯀꯦ ꯍꯥꯏꯔꯣ ꯑꯁ ꯏꯇꯥꯎ ꯅꯪ ꯁꯤꯗꯤ ꯇꯥꯅꯤꯡꯈꯤꯗ꯭ꯔꯦꯗ ꯀꯨꯁꯨꯝ ꯋꯥꯁꯦ ꯀꯣꯏꯊꯣꯛꯇꯅ ꯏꯁꯝ ꯁꯝꯅ ꯍꯥꯏꯔꯒꯦ ꯑꯩꯅ ꯅꯪꯕꯨ ꯈꯟꯖꯔꯛꯄꯁꯦ ꯀꯨꯏꯔꯕꯅꯤ ꯑꯗ ꯅꯍꯥꯟ ꯃꯈꯩ ꯍꯥꯏꯒꯦ ꯈꯟꯕꯗꯣ ꯑꯩꯒꯤ ꯄꯨꯟꯁꯤꯗ ꯑꯌꯦꯠ ꯑꯄꯟ ꯈꯔ ꯂꯩꯈꯤꯕꯅ ꯃꯔꯝ ꯑꯣꯏꯔꯒ ꯍꯥꯏꯕ ꯉꯝꯈꯤꯗ꯭ꯔꯦ ꯑꯗꯣꯉꯁꯤꯗꯤ ꯑꯩ ꯍꯥꯏꯔꯒ ꯂꯦꯞꯂꯦ ꯑꯩꯁꯨ ꯑꯩ ꯅꯪꯕꯨ ꯅꯨꯡꯁꯤ ꯅꯪꯕꯨ ꯑꯩꯒꯤ ꯑꯣꯏꯖꯔꯒꯦ ꯍꯥꯏꯕꯕꯨ ꯑꯁ ꯀꯝꯗꯧꯏ ꯁꯅꯥꯗ ꯇꯝꯐꯥ ꯊꯤꯜꯂꯤ ꯇꯥ ꯊꯧꯕ ꯑꯩꯁꯨ ꯇꯥ ꯊꯧꯕꯕꯨ ꯅꯨꯡꯁꯤꯌꯦ ꯅꯍꯥꯟ ꯃꯈꯩ ꯊꯃꯣꯏꯗ ꯇꯥꯁꯣꯟꯅ ꯊꯤꯟꯗꯨꯅ ꯂꯩꯔꯝꯕꯗꯣ ꯉꯁꯤꯗꯤ ꯀꯣꯛꯆꯔꯦ ꯍꯣꯏ ꯑꯩ ꯌꯥꯔꯒꯦ ꯁꯥꯅꯧ ꯈꯨꯄꯥꯛꯀ ꯁꯦꯠ ꯈꯨꯗꯨꯅ ꯍꯥꯏ ꯐꯖꯩꯍꯦ ꯑꯗꯨꯝ ꯉꯥꯏꯗꯅ ꯌꯥꯔꯦ ꯑꯗꯨꯏꯗꯤ ꯅꯣꯏꯅꯤ ꯋꯥꯔꯤ ꯁꯥꯟꯅꯍꯧ ꯑꯗꯨ ꯀꯨꯁꯨꯝ ꯍꯌꯦꯡ ꯆꯥꯛꯀꯧꯕꯒꯤ ꯉꯥꯗꯨꯗꯤ ꯁꯔꯦꯡ ꯑꯣꯏꯅ ꯇꯧꯁꯤꯅꯤꯀꯣ ꯑꯩꯈꯣꯏ ꯏꯇꯥꯎ ꯊꯧꯕꯗꯤ ꯁꯔꯦꯡ ꯌꯥꯝ ꯄꯥꯝꯖꯕꯅꯤ ꯇꯥ ꯊꯧꯕꯁꯤꯃ ꯅꯨꯡꯁꯤꯅꯕꯗꯤ ꯍꯧꯕꯗ ꯉꯥꯏꯔꯤ ꯆꯥꯛꯀꯧꯕꯒꯤ ꯋꯥꯒ ꯄꯨꯁꯤꯜꯂꯛꯑꯦ ꯁꯔꯦꯡꯒꯗꯣ ꯑꯝꯇ ꯉꯥꯏꯈꯣꯀꯣ ꯀꯩꯅꯣ ꯃꯤ ꯑꯩꯈꯣꯏ ꯏꯇꯥꯎ ꯊꯧꯕꯗꯤ ꯂꯨꯍꯣꯡꯅꯤꯡꯕꯅ ꯌꯥꯗ꯭ꯔꯕꯅꯤ ꯑꯁ ꯏꯇꯥꯎ ꯅꯪꯀꯣ ꯅꯠꯇꯦ ꯋꯥꯈꯜ ꯂꯥꯟꯅ ꯈꯟꯅꯣꯕ ꯑꯩꯅ ꯍꯥꯏꯗꯤ ꯃꯥꯁꯦ ꯃꯣꯏꯒꯤ ꯃꯃꯥ ꯁꯝꯅ ꯍꯥꯏꯔꯕꯗ ꯅꯪꯒꯤ ꯅꯅꯦꯝꯄꯣꯛꯇꯨꯅ ꯂꯨꯍꯣꯡꯕꯤꯔꯒꯦꯅ ꯒꯤꯔꯤ ꯇꯛ ꯂꯩꯔꯦ ꯑꯗꯨꯅ ꯅꯪꯕꯨ ꯅꯨꯡꯁꯤꯅꯔꯗꯤ ꯀꯨꯏꯔꯔꯣꯏꯕ ꯅꯣꯏꯅꯤ ꯂꯨꯍꯣꯡꯕ ꯑꯗꯨꯒꯤ ꯍꯥꯏꯕꯅꯤꯗ ꯇꯥ ꯁꯥꯅꯧ ꯑꯗꯨꯏꯋꯥꯗꯤ ꯑꯩꯈꯣꯏ ꯄꯥꯕꯅꯁꯨ ꯃꯆꯥꯏꯁꯦ ꯂꯨꯍꯣꯡꯕꯤꯔꯒꯦ ꯑꯗꯨꯝ ꯍꯥꯏꯔꯒ ꯂꯩꯔꯕꯅꯤ ꯀꯧ ꯍꯣꯡꯗꯣꯛꯂꯒ ꯂꯣꯏꯔꯦ ꯀꯩꯅꯣ ꯐꯔꯦꯅꯦ ꯑꯗꯨꯗꯤ ꯍꯣꯡꯅꯤꯡꯕꯤ ꯑꯃꯒ ꯍꯣꯡꯅꯤꯡꯕ ꯑꯃꯒ ꯊꯨꯡꯅꯔꯦ ꯂꯥꯏꯁꯤꯁꯨ ꯂꯩꯇꯦ ꯀꯥꯏꯅ ꯍꯥꯏꯔꯨ ꯌꯥꯕꯖꯥꯠ ꯅꯠꯇꯦꯀꯣ ꯂꯥꯏ ꯂꯩꯌꯦꯕ ꯑꯧ ꯇꯥ ꯁꯥꯅꯧ ꯂꯥꯏ ꯂꯩꯀꯣ ꯑꯁꯦꯡꯕꯃꯛꯀꯤ ꯈꯟꯖꯕꯒ ꯅꯤꯡꯖꯕꯒ ꯄꯥꯝꯖꯕꯒ ꯊꯨꯡꯕꯅ ꯍꯦꯛ ꯍꯥꯜꯂꯦ ꯍꯥꯏꯕ ꯐꯩꯌꯦ ꯀꯨꯁꯨꯝ ꯅꯣꯏ
ina khunba kangbudi ningba yam toina thunganbani ado warisu wari ni nungai di haibabu hayengse amuk tunase Jingyagi Laikol to the Amukta Torodana. Equi Tauto City, Yam Ikai Hibangam Dri Namon. Hoitasano, Toraki. Pare paraded, a city, Equi Mukhan tree, Tushisango, Hayum Tenderasi. Hoitasano, Adudi Equisaleko. Higher than a pianido, Tamna Tamna Satki, Jatna, Mimi, no me so I. Kusum, Haina Kalubaga, Uyakiu Mohonduga, Yam Tayonari. ꯑꯩꯗꯤ ꯇꯥ ꯊꯧꯕꯅꯁꯨ ꯏꯇꯥ ꯂꯥꯏꯖꯗ ꯊꯃꯣꯏ ꯁꯦꯡꯅ ꯅꯨꯡꯁꯤꯔꯝꯒꯗ꯭ꯔꯥ ꯈꯜꯂꯨꯕꯅꯤ ꯑꯗꯨꯒ ꯃꯥꯅ ꯅꯪꯕꯨ ꯅꯨꯡꯁꯤ ꯍꯥꯏꯔꯛꯄꯗꯨ ꯇꯥꯕꯗ ꯑꯉꯛꯄꯗ ꯄꯨꯛꯊꯟ ꯊꯟꯈ꯭ꯔꯦ ꯋꯥꯈꯜꯁꯦ ꯍꯣ ꯑꯗꯨꯅꯦ ꯏꯕꯦꯝꯃ ꯅꯨꯄꯥ ꯍꯥꯏꯁꯤꯗꯤ ꯐꯖꯕꯗ ꯉꯥꯎꯕꯅꯤ ꯂꯪꯇ꯭ꯔꯤꯛ ꯂꯪꯕꯤꯌꯩꯒ ꯅꯪꯒꯤ ꯅꯇꯥ ꯂꯥꯏꯖ ꯍꯥꯏꯕꯤ ꯏꯁꯤꯡ ꯆꯝꯐꯨꯠꯇꯨꯒ ꯀꯥꯏꯗꯒꯤ ꯃꯥꯟꯅꯔꯨꯔꯒꯦꯗꯒꯦꯗꯣ ꯃꯥꯕꯨ ꯅꯨꯄꯥꯅ ꯍꯨꯟꯗꯣꯛꯂꯝꯕ ꯍꯥꯏꯁꯤꯗꯤ ꯑꯗꯨꯝ ꯊꯣꯛꯇꯧ ꯂꯩꯔꯕ ꯋꯥꯐꯝꯅꯤ ꯍꯣꯏ ꯀꯨꯁꯨꯝ ꯅꯪꯅ ꯍꯥꯏꯗꯨꯅ ꯆꯨꯝꯂꯝꯕ ꯇꯥꯔꯦ ꯃꯤꯁꯤꯡꯁꯦ Nupi oigera, nupa oigera, magi phanabada khanaba zatniko. Khanabani. Aduna nangsune pangano singo. Nupa sel paiba ma phanam hotnawo. Matam lairingai sida. Aidi sel paibaga pamjadreda. Hoi gidi taloya leizari yarani. Hoi se phare. Ado ngasidi pamjabu nupa phangbagi ayam harawe. Lao. Aikhoi yumda sak zaruse. Nangi singdo yumda thamlamaga adu maikhoi salasi no imanda suhairamu aikhoi da numidang jarak lage haina hoi chalasi dudi mathangi numit ni haina kibagum thauba amadi kusum singyagi laikol amada unarami kusum lakpa kyam kuirage ai khasik thingdokri saunuko idaw bayam singai bada thingdokri ai saude da nungsi saba pamjaba se ai na khra hen bani da ai na ngai jaba ta bani da Adumai Kanuda, I saw Nangmanu Shigay. Is a second of Shibrania. Adudi lies a gaiga, Kanan Helenu Siba. As Adu Baladu, Nang City. Hoise, Palarege, Ado, Nang so, Magiwakal Tadoqua. Mana Nangbo, Nushida Duna, Hudo Piram Labani. Ado, Hosiki, I lay it da. Aina Nangbo lies at the Gihina, Nushibi doing it. See, Nang, my wakal Kalanuko Hosik. Hoi color. Aduguso, Aidi, Madame Tubada, the Humbabi, Ado, Nangukari Haidiki. Yai, Aidi, Nang Haibato, Toin Ilagaloidike, Karamkano Hosike, Hosik, Puinu Sitarakledana, Adudi, Pirate Pankalak Pasida, Warripo Putok Lasiro, Aduga, Galen Tadar Kaino, he could talk Hongdok Nanaba. Hoi, Putuk Lasi, Adu the Parani, Adudi, Numshipantumse, Pantatanaba, a mother, Nang Muhaibus and a high reggae. Hairu Ado si Nang ay Nungsinabagi Nungay Pungdo Poina Nakoy naman ang masinga Yela nga rama sa minaruro Si Silsi by Silo Hairaga kusum na pirakli ba sildo Taubo na waga hay banang di Sanaw na tokek da munki As Yampare Huyay Sagi kusum Nangbo Asway da lihaw day Kaya nusway da mo na ramisita Itaw tauba Ay lak Ang ayri Yani I know you are him to Taudip. Ado, Horendi, Ganu ha Kamido, and he hit the Rosinico. A Stabakini Hardy, Piral Piraga, Mokoxing boy Nick Torod, Nangamabo. Adudi, Tasano, no Saxanao, I saw Mohan Kraki, Kono Tenderasi, Tatauba, I am Salagua. Hoi, Jell, Adudi, Eleoraki, Sanona, Adukuso, Nanga, Equitauga, Karatoya to Unoco. Aidi. Yen nga nusi yam paamib. Kusum tunghan na yen laga nukmi laurami. Hoi, kem ta khalu nu ta sanaw. Ay do piraki, chale. Asum na kusum sat krabada ang mutombi bothe ani su sangsilai. Bothe na thawbagi lengjum tuda pop ka thadu na hai. Inawi bunga, hojikti sel pai bise nangi taloi oirabani aikoi su nangi mapan masum khradi toi dore ne ko. Sita buta na ba nang na kusum se koi ba ya da braba. Kari kanadabada nangi laisa sudat nabi ising samputu to ngawrag lay nang yaba khangdi aina tawribasi kari manga sakmanari aina tawribasi bo aigi laisa na takra khangkrabadi nungai gatra madi yamna kapkani ko khalubada ai wakhal siam wai ash am aure nangi baktabido nangi laisa do hairanu
ꯍꯧꯖꯤꯛꯇꯤ ꯅꯪꯁꯦ ꯀꯨꯁꯨꯝꯒꯤ ꯑꯣꯏꯈ꯭ꯔꯕꯅꯤ ꯀꯣ ꯀꯨꯁꯨꯝꯒꯤ ꯌꯥꯔꯦꯁꯦ ꯀꯥꯟꯅꯗꯦ ꯁꯦꯜꯗꯣ ꯌꯥꯝꯕ ꯃꯥꯜꯂꯦ ꯊꯛꯄ ꯍꯧꯔꯁꯤ ꯂꯥꯛꯑꯣ ꯁꯅꯧ ꯉꯥꯅꯨꯗꯨꯗꯤ ꯅꯪ ꯂꯧꯔꯣ ꯍꯤꯗꯥꯛꯇꯨꯅ ꯑꯩꯒ ꯑꯃꯨꯇꯣꯝꯕꯤꯒ ꯆꯠꯂꯒ ꯂꯧꯔꯒꯦ ꯑꯗꯨꯒ ꯃꯐꯝꯗꯤ ꯑꯩꯈꯣꯏꯗꯤ ꯍꯦꯛꯇ ꯇꯧꯔꯁꯦ ꯅꯇꯩꯃꯅ ꯁꯦꯕꯥ ꯇꯧꯍꯟꯁꯦꯕ ꯍꯣꯏ ꯏꯌꯥꯝꯕ ꯑꯗꯨꯗꯤ ꯏꯇꯥꯎ ꯊꯧꯕ ꯑꯩꯈꯣꯏꯅꯤ ꯆꯠꯂꯨꯔꯁꯤ ꯂꯥꯛꯑꯣꯗꯅ ꯑꯁ ꯀꯔꯤꯅꯣ ꯂꯩꯗꯨꯕꯣ ꯂꯥꯛꯑꯣ ꯍꯦꯛꯀꯣ ꯍꯥꯏꯔꯒ ꯊꯧꯕ ꯁꯥꯅꯧ ꯆꯠꯈ꯭ꯔꯕꯗ ꯑꯃꯨꯇꯣꯝꯕꯤ ꯅꯣꯡꯊꯛꯇ ꯌꯦꯡꯗꯨꯅ ꯍꯥꯏ ꯍꯦ ꯏꯁꯣꯔ ꯅꯪ ꯁꯤꯕꯨ ꯀꯔꯝꯕ ꯃꯈꯜꯒꯤ ꯏꯁꯣꯔ ꯑꯩꯒꯤꯁꯨ ꯑꯁꯤꯒꯨꯝꯕ ꯅꯨꯄꯤ ꯑꯃꯇꯗꯤ ꯄꯤꯌꯨꯕ ꯀꯩꯗꯧꯒꯦ ꯅꯪꯕꯣ ꯕꯣꯙꯦ ꯑꯃꯨꯇꯣꯝꯕꯤꯗ ꯋꯥꯅ ꯌꯦꯡꯂꯒ ꯍꯥꯏ ꯍꯩ ꯃꯍꯤꯛ ꯅꯨꯄꯤꯗꯨ ꯀꯣꯟꯅ ꯀꯣꯏ ꯅꯪ ꯏꯔꯨ ꯂꯨꯕ ꯍꯥꯟꯅ ꯇꯧꯈꯤꯁꯤꯀꯣ ꯆꯥꯛ ꯆꯥꯅꯕꯒ ꯂꯥꯛꯏ ꯅꯪ ꯏꯔꯨ ꯇꯥꯅ ꯂꯨꯔꯨꯈꯤꯁꯨ ꯌꯨꯗꯒꯤ ꯅꯪꯅ ꯍꯦꯟꯅ ꯅꯝꯊꯤꯔꯦ ꯆꯠꯂꯣ ꯅꯌꯨꯝꯗ ꯏꯔꯨ ꯂꯨꯊꯣꯛꯂꯒ ꯂꯥꯛꯑꯣ ꯑꯩꯈꯣꯏꯗ 이루 루르디 누비 펑두르 야바 호이 호이 펑브리 ꯌꯦꯡꯁꯤ ꯆꯠꯂꯨꯁꯤ ꯍꯥꯏꯅꯗꯨꯅ ꯃꯈꯣꯏ ꯑꯅꯤꯁꯨ ꯍꯟꯈꯤꯔꯝꯃꯤ ꯑꯁꯨꯝꯅ ꯅꯨꯃꯤꯠ ꯃꯁꯤꯡ ꯀꯌꯥ ꯍꯧꯈ꯭ꯔꯕ ꯇꯨꯡ ꯉꯁꯤꯗꯤ ꯊꯥꯕꯨꯝ ꯑꯃ ꯍꯧꯖꯤꯟꯈ꯭ꯔꯦ ꯁꯣꯝꯗꯅ ꯂꯥꯏꯖꯗꯤ ꯊꯧꯕꯒꯤ ꯄꯥꯎ ꯇꯥꯔꯒ ꯅꯣꯛꯅ ꯅꯣꯛꯅ ꯃꯃꯤꯠꯇꯒꯤ ꯃꯄꯤ ꯁꯤꯟꯊꯔꯛꯏ ꯃꯤꯃꯤ ꯅꯨꯡꯁꯤꯕ ꯍꯥꯏꯕ ꯁꯛꯎꯗꯕ ꯃꯍꯥꯛꯁꯦ ꯍꯨꯗꯒꯤꯁꯨ ꯍꯦꯟꯅ ꯇꯝꯊꯤꯔꯝꯂꯦ ꯑꯗꯨꯛ ꯆꯦꯟꯕ ꯃꯔꯤꯕꯨ ꯑꯁꯨꯛ ꯂꯥꯏꯅ ꯈꯜꯂꯝꯂꯕꯀꯣ ꯑꯩꯕꯨꯗꯤ ꯄꯨꯟꯁꯤꯁꯦ ꯏꯇꯣꯝꯇ ꯑꯗꯨꯝ ꯂꯦꯟꯈ꯭ꯔꯒꯦꯗ ꯑꯗꯨꯝ ꯂꯩꯈ꯭ꯔꯒꯦ ꯍꯧꯖꯤꯛꯄꯨ ꯑꯩꯅ ꯀꯅꯥꯕꯨ ꯑꯃꯨꯛ ꯊꯥꯖꯔꯨꯅꯤ ꯂꯥꯏꯖꯥ ꯅꯪꯅꯕꯨꯗꯤ ꯊꯃꯣꯏ ꯁꯣꯛꯄꯒꯤ ꯑꯗꯨꯝ ꯍꯥꯏꯖꯔꯤꯕ ꯑꯗꯨꯕꯨ ꯅꯪ ꯇꯥ ꯊꯧꯕꯗ ꯂꯩꯍꯧꯗꯕꯅ ꯌꯥꯝ ꯐꯩꯀꯣ ꯋꯥꯈꯜ ꯂꯦꯞꯄ ꯃꯤ ꯅꯠꯇꯦꯗ ꯃꯥꯗꯤ ꯑꯉꯥꯡ ꯃꯆꯥꯗꯧꯅ ꯇꯧꯏ ꯃꯥꯁꯨ ꯃꯥꯒꯤ ꯅꯨꯡꯉꯥꯏꯕꯗ ꯊꯦꯛꯈꯤꯕꯅꯤ ꯃꯁꯥꯒꯤꯗ ꯈꯟꯕ ꯀꯥꯏꯗꯨꯅꯤ ꯑꯩꯈꯣꯏꯒꯨꯝꯕꯁꯦ ꯑꯗꯣ ꯀꯥꯏꯅꯕꯒꯤ ꯃꯔꯝꯗꯨꯕꯨ ꯀꯔꯤꯅꯣ ꯑꯃꯨꯛꯇ ꯍꯥꯏꯌꯨꯗꯅ ꯅꯣꯏ ꯑꯅꯤ ꯀꯃꯥꯏꯅ ꯁꯥꯎꯅꯈ꯭ꯔꯤꯅꯣꯕ ꯁꯥꯎꯅꯕ ꯂꯩꯈꯤꯗꯦꯗ ꯃꯥꯅ ꯌꯨꯝ ꯄꯥꯜꯂꯁꯤ ꯆꯦꯜꯂꯁꯤ ꯍꯥꯏꯔꯝꯕꯗꯣ ꯑꯩꯅ ꯈꯖꯤꯛ ꯀꯟꯊꯣꯛꯂꯨꯔꯦ ꯄꯥꯕꯅ ꯃꯁꯥ ꯅꯥꯗꯨꯅ ꯂꯩꯕꯒ ꯑꯩꯈꯣꯏꯁꯤ ꯂꯨꯍꯣꯡꯒꯅꯤ ꯍꯥꯏꯗꯨꯅ ꯃꯔꯥꯡ ꯃꯔꯛꯁꯤꯗ ꯑꯩꯅ ꯃꯉꯣꯟꯗ ꯑꯃꯨꯛ ꯆꯦꯟꯁꯤꯜꯂꯕꯗꯤ ꯀꯩ ꯑꯣꯏꯒꯅꯤ ꯏꯃꯥꯗꯤ ꯄꯣꯠꯂꯨꯝ ꯃꯌꯥꯝꯁꯤꯅ ꯋꯥꯈꯜ ꯂꯩꯅꯥ ꯑꯣꯏꯔꯅꯤ ꯃꯌꯥꯝꯁꯤ ꯂꯩꯕꯒꯤ ꯑꯩꯅ ꯃꯥꯒꯤ ꯋꯥꯍꯩ ꯇꯣꯛꯈꯤꯕꯗꯣ ꯃꯗꯨꯗ ꯃꯍꯥꯛ ꯁꯥꯎꯗꯨꯅ ꯆꯠꯈꯤꯕꯅꯤ ꯑꯗꯨꯕꯨ ꯐꯅ ꯁꯥꯎꯅꯔꯕꯁꯨ ꯃꯥꯅ ꯑꯁꯨꯛ ꯊꯨꯅ ꯄꯨꯛꯆꯦꯜ ꯑꯣꯜꯂꯝꯒꯅꯤ ꯍꯥꯏꯕꯗꯤ ꯑꯩ ꯈꯜꯂꯨꯗꯦ ꯐꯔꯦꯁꯦ ꯍꯧꯈ꯭ꯔꯕꯗꯤ ꯍꯧꯈ꯭ꯔꯦ ꯅꯪ ꯋꯥꯈꯜ ꯅꯨꯡꯉꯥꯏꯇꯕ ꯀꯔꯤꯁꯨ ꯈꯜꯂꯨꯔꯅꯨ ꯃꯥꯁꯨ ꯃꯥꯒꯤ ꯊꯣꯛꯄ ꯅꯨꯄꯥꯕꯨ ꯃꯇꯣꯝꯇꯔꯅꯤ ꯀꯩꯝꯇ ꯈꯜꯂꯨꯅꯨꯁꯦ ꯍꯣꯏ ꯑꯩ ꯀꯩꯁꯨ ꯈꯜꯂꯔꯣꯏꯗ ꯃꯦꯃꯤ ꯃꯤꯅ ꯑꯩꯕꯨ ꯄꯥꯝꯗ꯭ꯔꯦ ꯅꯨꯡꯁꯤꯗ꯭ꯔꯦ ꯍꯥꯏꯗꯅ ꯍꯨꯟꯗꯣꯛꯄꯤꯔꯝꯂꯕꯁꯤꯕꯨ ꯑꯩꯅ ꯑꯃꯨꯛ ꯀꯔꯤꯗꯤ ꯍꯥꯏꯔꯨꯅꯤ ꯑꯩ ꯏꯃꯥ ꯄꯥꯕꯒꯤ ꯈꯜꯂꯒ ꯂꯩꯈ꯭ꯔꯒꯦ ꯌꯨꯝꯒ ꯄꯥꯜꯂꯔꯣꯏꯗ ꯑꯁ ꯀꯩꯅꯣ ꯂꯥꯏꯖꯥ ꯌꯥꯝ ꯄꯛꯇꯦꯀꯣ ꯑꯗꯨꯃꯥꯏꯅ ꯍꯥꯏꯅꯨ ꯁꯣꯅꯣ ꯊꯨꯡꯕ ꯌꯨꯔꯥꯏ ꯁꯨꯕ ꯃꯕꯨꯛꯁꯦ ꯂꯦꯞꯇꯕ ꯅꯨꯄꯥ ꯄꯦꯠ ꯂꯥꯎꯕ ꯑꯃꯈꯛꯀꯤꯗꯃꯛ ꯅꯪꯅ ꯑꯗꯨꯃꯥꯏꯅ ꯂꯩꯗꯧ ꯅꯠꯇꯦ ꯌꯨꯝꯒ ꯄꯥꯟꯗꯕ ꯌꯥꯔꯣꯏ ꯃꯤꯒꯤꯁꯨ ꯈꯔ ꯈꯜꯂꯨ ꯑꯩꯗꯤ ꯀꯅꯥꯒꯤ ꯑꯃꯨꯛ ꯈꯜꯂꯨꯗꯣꯏꯕ ꯍꯣ ꯊꯧꯕꯅ ꯅꯪꯕꯨ ꯍꯨꯟꯗꯣꯛꯂꯝꯕ ꯉꯥꯏꯖꯕꯗ ꯋꯥꯖꯔꯕ ꯇꯥ ꯄꯥꯔꯤ ꯂꯩꯔꯤꯁꯤꯗꯤ ꯑꯁ ꯃꯤꯃꯤ ꯅꯪꯁꯤꯗꯤ ꯇꯥꯅꯤꯡꯗꯕꯒ ꯌꯥꯔꯣꯏ ꯃꯤ ꯇꯥ ꯄꯥꯔꯤꯅ ꯅꯪ ꯄꯥꯝꯖꯕꯁꯤꯗꯤ ꯀꯔꯤꯗ ꯍꯥꯏꯔꯨꯔꯅꯤ ꯅꯨꯄꯥ ꯃꯆꯥ ꯌꯥꯝ ꯊꯣꯛꯄ ꯅꯨꯄꯥꯅꯤ ꯃꯤꯗꯤ ꯅꯪꯅ ꯃꯥꯏ ꯊꯧꯕꯁꯤꯒ ꯀꯣꯏꯅꯔꯤꯅꯤ ꯂꯩꯕꯗꯨꯗ ꯃꯥꯅ ꯋꯥ ꯀꯥꯡꯊꯣꯛꯄ ꯉꯝꯗꯕꯅꯤ ꯑꯩꯁꯨ ꯇꯥ ꯊꯧꯕꯕꯨ ꯊꯃꯣꯏ ꯁꯦꯡꯅ ꯅꯨꯡꯁꯤꯖꯕꯗꯨꯗ ꯁꯨꯝ ꯇꯨꯃꯤꯟ ꯂꯩꯔꯕ ꯑꯗꯣ ꯌꯥꯔꯦ ꯍꯧꯖꯤꯛꯇꯤ ꯊꯧꯕꯁꯨ ꯂꯩꯇ꯭ꯔꯦ ꯇꯥ ꯄꯥꯔꯤꯁꯨ ꯂꯥꯛꯄ ꯌꯥꯔꯦ ꯃꯤꯃꯤ ꯌꯥꯔꯦ ꯑꯩ ꯆꯠꯂꯒꯦ ꯅꯪꯒꯤ ꯋꯥꯔꯤꯗꯣ ꯑꯩ ꯇꯥꯅꯤꯡꯗ꯭ꯔꯦ ꯂꯥꯏꯖꯥ ꯆꯠꯈꯤꯅꯨ ꯉꯥꯏꯈꯣꯕ ꯁꯦ ꯇꯥ ꯄꯥꯔꯤꯗ ꯅꯪꯅ ꯑꯁꯨꯛ ꯌꯥꯝ ꯄꯥꯝꯗ꯭ꯔꯤꯁꯦ ꯀꯩꯒꯤꯅꯣꯕ ꯍꯥ ꯃꯁꯛ ꯍꯥꯏꯔ ꯐꯖꯩ ꯁꯦꯜꯁꯨ ꯑꯗꯨꯝ ꯄꯥꯏ ꯃꯁꯥꯁꯨ ꯌꯥꯝ ꯐꯩ ꯑꯁ ꯑꯩꯅ ꯅꯪ ꯑꯣꯏꯔꯝꯂꯕꯗꯤ ꯑꯗꯨꯝ ꯌꯥꯔꯅꯤ ꯇꯥ ꯄꯥꯔꯤꯗ ꯍꯣꯏ ꯐꯔꯦ ꯅꯪꯒꯤ ꯍꯦꯛ ꯑꯣꯏꯍꯧꯔꯣ ꯑꯗꯨꯗꯤ ꯍꯥꯏꯔꯒ ꯂꯥꯏꯖ ꯆꯠꯈꯤꯔꯝꯃꯤ ꯀꯔꯝꯕ ꯊꯃꯣꯏꯅꯗꯤ ꯄꯦꯟꯊꯣꯛꯀꯅꯤ ꯃꯥꯏꯊꯣꯡꯗ ꯃꯃꯤ ꯑꯃꯒ ꯂꯣꯏꯅꯅ ꯃꯤꯠꯂꯨ ꯄꯤꯔꯥ ꯅꯤꯛ ꯅꯤꯛ ꯂꯥꯎꯅ ꯇꯞꯅ ꯊꯥꯡꯂꯛꯄ ꯈꯣꯡꯊꯥꯡ ꯑꯁꯤꯛꯄ ꯃꯐꯝ ꯌꯧꯔꯛꯂꯕꯗ ꯄꯦꯟꯅ ꯃꯀꯣꯜ ꯊꯣꯛꯅ ꯀꯞꯂꯛꯏ ꯂꯥꯏꯖꯥ ꯇꯥ ꯊꯧꯕ ꯅꯪ ꯊꯃꯣꯏ ꯌꯥꯝ ꯀꯟꯃꯜꯂꯤ ꯀꯔꯤꯒꯤꯅꯣ ꯅꯪ ꯑꯩꯒꯤ ꯅꯨꯡꯁꯤ ꯋꯥꯔꯤꯕꯨ ꯃꯇꯨꯡ ꯌꯧꯅ ꯅꯪꯅ ꯂꯣꯏꯁꯤꯟꯈ꯭ꯔꯤꯕ ꯑꯩꯕꯨ ꯅꯪꯒꯤ ꯅꯐꯝꯗ ꯀꯌꯥꯃꯨꯛ ꯌꯥꯝ ꯂꯥꯜꯂꯕꯒꯦ ꯀꯔꯝꯅ ꯑꯩ ꯅꯪꯕꯨ ꯀꯥꯎꯊꯣꯛꯑꯣ ꯍꯥꯏꯕꯗꯣ ꯅꯨꯡꯁꯤꯕꯗꯤ ꯅꯪꯅ ꯄꯨꯕꯤꯈ꯭ꯔꯒ ꯃꯩꯁꯥꯛꯁꯤꯗꯤ ꯏꯇꯣꯝꯇ ꯈꯪꯍꯧ ꯍꯥꯏꯕ꯭ꯔꯥ ꯅꯪꯕꯨ ꯑꯩ ꯅꯨꯡꯁꯤ ꯇꯠꯇꯅ ꯍꯥꯏꯈꯤꯕꯗ ꯑꯩꯒꯤꯗꯤ ꯊꯃꯣꯏ ꯑꯅꯤ ꯄꯥꯟꯗꯤ
Ay nang munat na nagkadapasunok si mga ploy. Haina turel mapala aduda hauriba marul thoktra khongnang makhong aduda kapni. Kana taroi khaluba pendaba wahai khradu pakum phanglaroi khaluba saudaba khonjel amanadi pakum piraklammi. Aduk jelba buksel dudani. Haina nangbu kuida zari basiso. Pirakto taitok ayaba matadi pibiyudana. Khonjel adu tabada laisa ingangakna mapi sasat taithoktuna yenglakpabu parina nongmi leplibadu uraklammi. Ikaibasu phaurakle laisa mafamtudagi phuk haugattuna chatke thaurangbbu parina khamlai. Ngaiku nayumda satlaga kappasu yadabgum tau wana khanglani. Soidang hek kapkhu ena kapthoklaga thamoido khasik inthabri yengkho. Thapari aibu mukaremna biran aisalagi. Aidi nangbu karemnaba nate. Nangbu themjanjage haibani. Nangna yabadi pibidraga. Aidi asamba ising aigibu kari itik igu leidana. Kanana aibu nugsibigani. Laisa isingi mahau leibahu nate. Laisa isingdu kaugangnariba ainadi yam hauna daksagani. Isingdagi hena hauba atopa amada leiti. Laisa ising nang yaudau punsise turil yenglaga khangli sini. Laisa wa makha tarudre tumin karisu khumlamda satkirami. Pakhum ngaijari ba paridi sauning luramali masu phuk haugatuna Laisa bu tanaba lauhawi. Laisa nangi thamoidubu nungi pan. Yada yaraktradi nangna sauning musaudo pharaga launi ko. Asumna mikup ani wari sanakibadu tanza sana thawbani hek uhoraboi masinda murum sodi. Aiga si loi kauthoklaga mawa topaga koinarada. Hojik aina sauningakdana kok cheluni ko. Aiga kainabagi kemtaka wada malini mase. Sanauna kaino he cheluranu. Masu magi thokpa nupadu koijakrasat. Nangidi kusum leirasidi. Kaino nangbu kusumga waroi patpudoreba natro. Tausano madu fana oidunasu ai kusumdo nungsiyo haiba ngamdeda. Laijase ai kautokpasu ngamde. Hojisu ai mabu nungsiri. Hera nangidudi ani lauge haibagi fibamda laktawre. Mina nupa koibu uraga kalakpa mali nangidudi. Hoi kalai. Ai khamban basu phawre. Ai khoidau siam sagode. Karigido mana nupa topa koirisibo. Hey kai nangsu nupi topa koiridudi. Kaino ado ai nupani dina. As wafamdu yosilaktabadi ai gyan tadre tawibungo. Auro nang tok. Adugi matang yorabadi ai swaidagi natre. Noisudi aiga Laisaga kitang khatnabada noina khatnanu khonuna khamjinbirakte hekta kainanaba insil. Aiso sauninglibani haidana nupi aingonda sopibu koisilure. Ainadi pamsu pamdabada. Haujiti kari sarese. Ai Laisaga kainarenese. Kaino aikhoi nangi fanaba sum haibibai wat. Ado nungsinabada aikhoi yaw. Yare taningre. Aingondaga tainaranu. Ai sat. Haiduna sanau karisu khangda saduna satkirami. Nungsi mari amagi warida mitopna khut thingzilakpa wahai kharada pukning onduna pirip lauruba thauba ngasidi ningamdabana pik thalakli. Matamdi phanyam hauzinki landaba kanagidi mapu manasu tanja sana mahai pibirai. Pari ngasisu Laisabu turel mapala duda ngai. Laisasu mimina themduna puthorai. As mimi nangsidi ai talleni. Laisa nangsidi onthok nangang nabu wakredako. Nung atek pasamba yadabaduga chamek manay isayta. To, tabari siya asida nang bungay dun lady haib laosi kaktang singsu samin na rusyaba. Parisu, Laisa mimi lakpa ubada haraw kauri. Mimi, nui labo. Kuidi ko, ay na nui ngay risin. Ngay sabagi awamal pida laktabaga yari ko kasidi. Aw, tabari masya nung atek pisya tiem dun na putorag na buko na bada kuiriba. Ado ay abuk tarik tagi singsudo lairak noini wari sanaramu ko kuiroi patphamsu asida lei chale hairam laga mimi prep hek chakhibaduda Laisasu matung inagi tawi masida parina Laisagi khudangdu ta phaduna hai askya takhidri mina leiramu hairaga nangnu inagi toidu kai ai sibo nangna but oin urab laosi wari dum jado silao ta pari kaino thado minu khradi lana khankibata Aiso singsu leibado chalugeba. Nangsu sakradi idom tamu angawbadongna
ꯃꯐꯝꯁꯤꯗ ꯁꯤꯡꯖꯨ ꯉꯥꯏꯌꯨ ꯍꯥꯏꯔꯣ ꯑꯩꯕꯨ ꯆꯠꯈ꯭ꯔꯅꯨꯁꯦ ꯑꯩꯒ ꯋꯥꯔꯤ ꯁꯥꯁꯦꯕ ꯀꯩ ꯋꯥꯔꯤꯅꯣ ꯋꯥꯔꯤ ꯂꯩꯇꯦ ꯑꯦ ꯑꯣ ꯅꯪꯒꯤ ꯂꯩꯇꯕ ꯑꯣꯏꯔꯝꯅꯤ ꯑꯩꯒꯤꯗꯤ ꯌꯥꯝ ꯂꯩ ꯑꯁ ꯇꯥ ꯄꯥꯔꯤ ꯊꯥꯗꯣꯛꯑꯁꯤ ꯋꯥꯔꯤ ꯁꯥꯔꯁꯨ ꯈꯨꯠꯁꯤ ꯄꯥꯏꯗ꯭ꯔꯗꯤ ꯌꯥꯗ꯭ꯔꯕ ꯍꯩꯅꯈꯤꯗ꯭ꯔꯦꯍꯦ ꯌꯥꯗꯦ ꯄꯥꯏꯗ꯭ꯔꯗꯤ ꯅꯪ ꯆꯦꯟꯈꯤ ꯑꯩꯒꯤ ꯅꯨꯄꯤꯒꯤ ꯃꯈꯨꯠ ꯄꯥꯏꯖꯕꯅꯤ ꯀꯩꯅꯣ ꯏꯁ ꯑꯩꯕꯨ ꯅꯪꯒꯤ ꯅꯨꯄꯤꯅꯤꯗꯤ ꯀꯅꯥꯅ ꯍꯥꯏꯔꯤꯕ ꯑꯩ ꯅꯪꯒꯤ ꯅꯨꯄꯤ ꯅꯠꯇꯦ ꯑꯩꯗꯤ ꯌꯨꯝ ꯄꯥꯟꯖꯔꯔꯣꯏ ꯅꯨꯡꯁꯤꯅꯕ ꯀꯤꯖꯩ ꯄꯦꯜꯂꯤ ꯑꯩ ꯅꯪꯅ ꯅꯨꯄꯥ ꯐꯠꯇꯕ ꯑꯃ ꯀꯣꯏꯁꯤꯜꯂꯒ ꯌꯨꯝ ꯄꯥꯜꯂꯔꯣꯏ ꯀꯥꯏꯅ ꯍꯦꯛꯇ ꯂꯦꯞꯄ ꯌꯥꯕ ꯑꯩꯗꯤ ꯅꯪ ꯂꯧꯅꯤ ꯌꯥꯔꯣꯏ ꯅꯌꯨꯝ ꯄꯥꯟꯗꯕꯒ ꯅꯨꯡꯁꯤꯅꯕ ꯀꯤꯔꯒꯅ ꯆꯦꯜꯂꯁꯤ ꯍꯧꯖꯤꯛ ꯑꯩꯈꯣꯏꯅꯤ ꯊꯥ ꯄꯥꯔꯤ ꯑꯁ ꯅꯪ ꯍꯥꯏꯕꯒ ꯂꯣꯏꯗ꯭ꯔꯤꯉꯩ ꯀꯔꯣꯝꯗꯒꯤꯅꯣ ꯈꯪꯗꯦ ꯊꯧꯕꯅ ꯐꯠ ꯆꯪꯁꯤꯜꯂꯛꯇꯨꯅ ꯍꯥꯏ ꯅꯪꯗꯤ ꯑꯩꯒ ꯀꯥꯏꯅꯕ ꯉꯥꯏꯔꯒ ꯂꯩꯔꯝꯃꯤꯕꯣꯏꯔꯦ ꯑꯍꯦꯟꯕ ꯄꯥꯝꯃꯤ ꯅꯪꯅ ꯑꯩꯒ ꯂꯨꯍꯣꯡꯁꯤ ꯌꯥꯗ꯭ꯔꯤꯗꯨꯗꯤ ꯁꯦꯜ ꯄꯥꯏꯕ ꯅꯨꯄꯥ ꯊꯤꯕꯩ ꯑꯣꯏꯔꯦ ꯇꯥꯊꯧꯕ ꯑꯩ ꯄꯥꯔꯤꯅ ꯃꯔꯛ ꯁꯠꯊꯠꯇꯨꯅ ꯈꯨꯝꯂꯛꯏ ꯀꯩꯒꯤ ꯁ꯭ꯋꯥꯏꯗ ꯅꯨꯄꯤ ꯑꯉꯥꯡꯗ ꯐꯥꯎꯔꯤꯉꯨ ꯁꯥꯕꯤꯔꯤꯁꯤꯕꯣ ꯅꯨꯄꯤꯁꯦ ꯅꯪꯅ ꯀꯞꯄ ꯌꯥꯕ ꯀꯞꯍꯜꯂꯤ ꯑꯍꯤꯡꯗ ꯊꯥꯕꯜ ꯌꯦꯡꯂꯒ ꯀꯞꯄವು ꯀꯨꯟꯗꯣ ꯁꯥꯠꯄ ꯌꯦꯡꯂꯒ ꯀꯞꯄವು ꯃꯤ ꯄꯥꯈꯪ ꯂꯩꯁꯥꯕꯤ ꯀꯣꯏꯕ ꯆꯠꯃꯤꯟꯅꯕ ꯌꯦꯡꯂꯒ ꯀꯞꯄವು ꯂꯤꯛꯂꯤ ꯑꯀꯥꯏꯕ ꯃꯆꯦꯠ ꯑꯣꯜꯂꯨꯔꯦ ꯃꯁꯤꯗ ꯑꯩꯅ ꯋꯥꯅ ꯇꯞꯅ ꯇꯞꯅ ꯈꯨꯟꯒꯠꯆꯔꯛ ꯀꯣ ꯀꯟꯅ ꯍꯥꯊꯨ ꯍꯥꯊꯨ ꯈꯨꯟꯒꯠꯄꯁꯨ ꯅꯠꯇꯕ ꯈꯨꯠ ꯍꯦꯛꯇ ꯌꯥꯠꯇꯧꯔꯤꯕ ꯅꯠꯇꯦ ꯇꯞꯅ ꯃꯇꯝ ꯆꯪꯅ ꯈꯨꯟꯖꯔꯤꯕꯅꯤ ꯑꯗꯨꯒ ꯋꯥꯅ ꯃꯄꯨꯡ ꯐꯥꯕ ꯊꯝꯃꯣꯏ ꯑꯃ ꯁꯦꯝꯖꯔꯛꯂꯀꯥꯟꯁꯤꯗ ꯅꯪꯒꯤ ꯃꯨꯛ ꯑꯣꯏꯒꯦꯗꯨꯗꯤ ꯀꯗꯥꯏ ꯌꯥꯒꯗꯒꯦ ꯀꯅꯥ ꯌꯥꯒꯗꯒꯦ ꯑꯗꯨꯕꯨ ꯁꯦꯜ ꯄꯥꯏꯕ ꯊꯤꯔꯤꯗꯤ ꯂꯥꯏꯖꯅꯗꯤ ꯅꯪꯅꯤꯅꯦ ꯏꯕꯨꯡꯉꯣ ꯅꯨꯄꯤ ꯀꯣꯏꯈ꯭ꯔꯤꯗꯨꯕꯨ ꯅꯪ ꯅꯠꯇ꯭ꯔꯣ ꯍꯦ ꯋꯥꯐꯝꯁꯤꯗ ꯅꯪ ꯌꯥꯎꯔꯛꯀꯅꯨ ꯃꯁꯦ ꯂꯥꯏꯖ ꯑꯩꯈꯣꯏꯅꯤꯒꯤ ꯋꯥꯔꯤꯅꯤ ꯅꯪ ꯌꯥꯎꯕꯒꯤ ꯃꯊꯧ ꯇꯥꯗꯦ ꯑꯩ ꯍꯧꯖꯤꯛꯁꯨ ꯃꯥꯕꯨ ꯅꯨꯡꯁꯤꯔꯤ ꯂꯥꯏꯖꯗꯤ ꯑꯩ ꯈꯛꯇꯒꯤ ꯑꯣꯏꯒꯅꯤ ꯑꯩꯅ ꯅꯨꯄꯤ ꯑꯇꯣꯞꯄ ꯀꯣꯏꯔꯁꯨ ꯑꯩ ꯃꯥꯕꯨ ꯀꯥꯎꯈꯤꯕ ꯂꯩꯇꯦ ꯑꯦ ꯑꯩ ꯌꯥꯎꯗꯕ ꯌꯥꯔꯣꯏ ꯑꯩꯁꯦ ꯍꯧꯖꯤꯛꯇꯤ ꯂꯥꯏꯖꯒꯤ ꯅꯨꯄꯥ ꯑꯣꯏꯔꯝ ꯀꯣ ꯑꯗꯨꯒ ꯅꯪꯅ ꯂꯥꯏꯖ ꯅꯨꯡꯁꯤꯔꯗꯤ ꯀꯔꯤꯒꯤ ꯃꯥꯕꯨ ꯃꯤꯔꯥꯏꯕꯤꯔꯤ ꯆꯠꯂꯣ ꯅꯪꯒꯤ ꯅꯤꯡꯉꯥꯏꯗꯣ ꯅꯪꯒꯤ ꯄꯨꯔꯅꯤꯃꯥ ꯊꯥꯖ ꯁꯛꯍꯦꯟꯕꯤ ꯃꯤꯒꯤ ꯅꯨꯄꯥ ꯃꯨꯟꯕꯤ ꯀꯨꯁꯨꯝꯗꯨ ꯇꯧꯔꯨꯁꯨ ꯍꯧꯖꯤꯛꯇꯤ ꯂꯥꯏꯖꯁꯦ ꯑꯩꯒꯤ ꯑꯣꯏꯔꯦ ꯐꯩ ꯐꯩ ꯑꯩꯅ ꯀꯩꯗꯧꯔꯛꯄ ꯉꯝꯒꯦ ꯍꯥꯏꯕꯗꯣ ꯅꯣꯏ ꯌꯦꯡꯉꯨ ꯑꯗꯨꯒ ꯂꯥꯏꯖ ꯅꯪꯗꯤ ꯑꯩꯒꯤꯅꯤ ꯅꯪ ꯃꯤ ꯀꯅꯥꯝꯇꯒꯤ ꯑꯣꯏꯕ ꯌꯥꯔꯣꯏ ꯍꯥꯏꯅ ꯃꯈꯨꯠ ꯁꯤꯡꯂꯝꯂꯒ ꯆꯠꯈꯤꯕꯗꯨ ꯄꯥꯔꯤ ꯃꯈ꯭ꯋꯥꯡ ꯃꯦꯠꯇꯨꯅ ꯌꯦꯡꯂꯒ ꯂꯩꯍꯧꯏ ꯀꯩꯅꯣ ꯃꯁꯤꯕꯨ ꯁꯣꯅꯣ ꯆꯨꯕꯖꯥꯠ ꯑꯩꯒꯤ ꯅꯨꯄꯤꯁꯤꯕꯨ ꯃꯥꯒꯤꯗꯤ ꯀꯥꯏꯅꯒ ꯍꯦꯛꯇ ꯀꯤꯠꯅꯝꯃꯤ ꯑꯁ ꯁꯤ ꯌꯧꯁꯤꯜꯂꯗꯤ ꯑꯩꯁꯨ ꯏꯁꯤꯡ ꯂꯥꯛꯑꯦꯗ ꯃꯤꯅ ꯎꯁꯤꯜꯂꯛꯇ꯭ꯔꯗꯤ ꯊꯕꯛ ꯇꯧꯒꯦ ꯑꯩ ꯅꯨꯄꯤꯁꯦ ꯃꯥꯅ ꯃꯨꯟꯈ꯭ꯔꯕꯗꯤ ꯑꯩ ꯃꯥꯡꯖꯔꯦꯗꯅ ꯀꯥꯟꯅꯗꯦ ꯉꯁꯤ ꯍꯦꯛꯇ ꯄꯨꯔꯒ ꯆꯦꯟꯈ꯭ꯔꯒꯦ ꯍꯩꯂꯥꯏꯖ ꯂꯥꯛꯑꯣ ꯆꯠꯂꯁꯤ ꯂꯥꯛꯑꯣ ꯀꯥꯏꯗꯅꯣ ꯇꯥ ꯄꯥꯔꯤ ꯑꯩꯈꯣꯏ ꯌꯨꯝꯗ ꯄꯨꯗ꯭ꯔꯗꯤ ꯅꯪ ꯊꯧꯕꯗ ꯁꯣꯏ ꯃꯨꯟꯈ꯭ꯔꯅꯤ ꯑꯩꯉꯣꯟꯗꯒꯤ ꯆꯠꯂꯁꯤ ꯂꯥꯛꯑꯣ ꯀꯩꯅꯣ ꯇꯥ ꯄꯥꯔꯤ ꯑꯩ ꯉꯝꯃꯣꯏ ꯏꯆꯦ ꯂꯨꯍꯣꯡꯈꯤꯗ ꯉꯥꯏꯔꯤ ꯑꯩ ꯑꯃꯨꯛ ꯍꯣꯡꯕ ꯊꯨꯝꯃꯜꯂꯦꯕ ꯌꯥꯔꯣꯏꯕꯤ ꯑꯁ ꯆꯤꯟꯁꯤꯒ ꯌꯥꯗꯦ ꯅꯪꯁꯨ ꯂꯥꯛꯑꯣꯁꯤ ꯅꯪꯅ ꯌꯥꯗ꯭ꯔꯁꯨ ꯑꯩꯅ ꯅꯪ ꯉꯁꯤꯗꯤ ꯐꯥꯔꯅꯤ ꯁꯥꯎꯔꯅꯨ ꯂꯥꯛꯑꯣꯁꯤ ꯑꯁꯤ ꯍꯥꯏꯗꯨꯅ ꯂꯥꯏꯖꯕꯨ ꯄꯥꯔꯤꯅ ꯄꯨꯗꯨꯅ ꯆꯠꯈꯤꯔꯝꯃꯤ ꯄꯥꯔꯤ ꯑꯃꯗꯤ ꯂꯥꯏꯖ ꯂꯨꯍꯣꯡꯂꯝꯃꯤ ꯃꯗꯨ ꯇꯥꯕꯗ ꯊꯧꯕꯗꯤ ꯋꯥꯈꯜ ꯂꯩꯅꯥ ꯍꯥꯏꯗꯨ ꯑꯣꯏꯔꯤ ꯑꯔꯪꯕ ꯁꯦꯜ ꯈꯔꯗ ꯃꯤꯠ ꯊꯛꯂꯨꯕ ꯑꯁꯦꯡꯕ ꯅꯨꯡꯁꯤꯕ ꯃꯥꯡꯖꯔꯦꯀꯣ ꯈꯪꯂꯛꯄ ꯃꯤꯀꯨꯞꯇ ꯃꯁꯥ ꯃꯗꯣꯝ ꯇꯛꯁꯤ ꯁꯣꯟꯖꯗꯨꯅ ꯀꯅꯥꯗꯁꯨ ꯇꯥꯛꯂꯝꯗ ꯂꯥꯡꯐꯩ ꯆꯠꯈꯤꯔꯝꯃꯤ ꯁꯣꯝꯗꯅ ꯀꯨꯁꯨꯝꯗꯤ ꯂꯨꯍꯣꯡꯂꯅꯤ ꯍꯔꯥꯎꯖꯔꯨꯕ ꯃꯥꯅ ꯄꯥꯝꯖꯕ ꯅꯨꯄꯥꯒꯤ ꯊꯃꯣꯏ ꯈꯨꯗꯨꯝ ꯆꯟꯕ ꯉꯝꯂꯦ ꯈꯜꯂꯨꯕ ꯀꯞꯇꯨꯅ ꯇꯦꯡꯊꯥꯔꯤ ꯍꯣꯏ ꯃꯥ ꯑꯩ ꯂꯣꯏꯔꯦ ꯀꯩꯅꯣꯕ ꯍꯌꯦꯡ ꯍꯪꯆꯤꯠꯇ ꯉꯥꯏꯔꯕ ꯂꯨꯍꯣꯡꯒꯗꯧꯕ ꯍꯌꯦꯡ ꯍꯪꯆꯤꯠꯇ ꯉꯥꯏꯔꯕ ꯀꯥꯟꯁꯤꯗ ꯑꯩꯒꯤ ꯕꯣꯔꯗꯤ ꯆꯦꯟꯈ꯭ꯔꯦꯕ ꯍꯣ ꯂꯩꯀꯥꯏ ꯑꯩꯒꯤ ꯕꯣꯔ ꯆꯦꯟꯈ꯭ꯔꯦ ꯅꯨꯄꯥ ꯃꯨꯟꯕ ꯌꯥꯔꯁꯨ ꯅꯨꯡꯁꯤꯕ ꯃꯨꯟꯕꯗ ꯌꯥꯔꯝꯗ꯭ꯔꯦ ꯍꯣꯏ ꯃꯥ ꯑꯩꯒꯤ ꯕꯣꯔ ꯆꯦꯟꯈ꯭ꯔꯦ ꯑꯃꯨꯛꯇ ꯊꯤꯁꯤꯃꯤ ꯅꯣꯏꯕꯣ ꯑꯩꯒꯤ ꯕꯣꯔ ꯆꯦꯟꯈ꯭ꯔꯦ ꯇꯥꯟꯖꯥꯗꯨꯗ ꯃꯦꯃꯤꯁꯨ ꯀꯨꯁꯨꯝꯕꯨ ꯌꯦꯡꯗꯨꯅ ꯀꯔꯦꯝꯅꯔꯛꯏ ꯀꯨꯁꯨꯝ ꯀꯞꯄꯅꯨꯁꯦ ꯀꯩꯅꯣ ꯁꯦꯜ ꯄꯥꯏꯕꯤ ꯅꯥꯇꯣꯟꯖꯥꯎ ꯅꯪꯒꯤꯕꯨ ꯅꯨꯄꯥ ꯋꯥꯠꯂꯦ ꯍꯥꯏꯕ꯭ꯔꯣ ꯃꯤꯒꯤ ꯅꯨꯄꯥ ꯑꯇꯣꯞꯄ ꯑꯃꯃꯨꯛ ꯃꯨꯜꯂꯨꯔꯁꯤ ꯂꯥꯛꯑꯣꯕ ꯀꯞꯀꯅꯨꯁꯦ ꯅꯁꯛꯇꯣ ꯊꯤꯖꯤꯜꯂꯦ ꯅꯪꯅ ꯀꯞꯄꯗꯣ ꯅꯨꯄꯥꯅ ꯄꯥꯝꯕꯤꯔꯔꯣꯏꯌꯦ ꯍꯣꯏ ꯕꯦꯝꯃ ꯍꯦ ꯅꯪꯁꯨꯅꯤ ꯂꯥꯏꯖꯒꯤ ꯃꯤꯅꯥꯏ ꯃꯥꯟꯕꯤ ꯃꯦꯂꯤꯅꯤꯅꯦ ꯅꯪꯗꯤ ꯑꯩꯅ ꯊꯧꯕ ꯀꯥꯏꯅꯕ ꯎꯔꯒ ꯍꯣꯏ ꯃꯥ ꯑꯩꯒꯤ ꯕꯣꯔ ꯆꯦꯟꯈ꯭ꯔꯦ ꯍꯩꯃ ꯀꯩꯅꯤꯒꯤꯁꯤꯗꯤ ꯃꯇꯥ ꯑꯃꯅꯤꯅ ꯃꯆꯤꯜ ꯑꯁꯤ ꯄꯤꯛꯇ꯭ꯔꯨ ꯄꯤꯛꯏ ꯀꯥꯡꯅꯕ ꯉꯝꯃꯣꯏꯌꯦ ꯑꯗꯨꯕꯨꯗꯤ ꯃꯥꯒ ꯃꯥꯅ ꯉꯝꯖꯄꯣꯠꯇꯦ ꯌꯨꯝꯗ ꯍꯩ ꯃꯦꯠꯂꯒꯩꯗꯣ ꯑꯝꯇ ꯆꯥꯔꯨꯒꯦ ꯍꯥꯏꯔꯝꯂꯒ ꯃꯦꯃꯤ ꯏꯁꯩ ꯁꯛꯇꯅ ꯆꯠꯈꯤꯔꯝꯃꯤ ꯑꯁꯨꯝꯅ ꯃꯤꯒꯤ ꯃꯀꯥꯗ ꯌꯦꯠꯇꯨꯅ ꯃꯁꯥꯒꯤ ꯑꯅꯤꯡꯕꯗ ꯊꯨꯡꯍꯜꯂꯅꯤ ꯈꯜꯂꯨꯕ ꯀꯨꯁꯨꯝ ꯃꯥꯒꯤ ꯃꯀꯥꯗꯁꯨ ꯉꯁꯤꯗꯤ ꯏꯁꯣꯔꯅ ꯌꯦꯠꯂꯔꯤ ꯂꯥꯏꯖꯅ ꯐꯪꯈꯤꯕ ꯆꯩꯅ ꯃꯐꯝꯗꯁꯨ ꯆꯞ ꯆꯥꯅ ꯐꯪꯈꯤ